ꯃꯌꯥꯝꯕꯨ ꯇꯔꯥꯝꯅ ꯑꯣꯛꯆꯕꯒ ꯂꯣꯏꯅꯅ ꯔꯣꯖꯤ ꯈꯨꯃꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯅꯧꯕ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯑꯩꯒꯤ ꯑꯄꯪꯕꯤ ꯏꯃꯥ꯫ ꯂꯩꯅꯥ, ꯅꯣꯏꯒꯤ ꯏꯃꯥꯗꯨꯕꯨ ꯑꯁꯤꯐꯝꯗ ꯆꯦꯡ ꯊꯤꯜꯂꯨꯔꯕ ꯖꯥꯠꯂꯅꯦ? ꯈꯪꯗꯦ ꯏꯃꯥꯕꯣꯛ, ꯑꯩ ꯏꯃꯥꯗ ꯑꯃꯨꯛꯇꯅꯦ ꯍꯪꯂꯛꯈꯤꯒꯦ꯫ ꯍꯣꯏ, ꯍꯣꯏ꯫ ꯂꯩꯀꯥꯏꯒꯤ ꯆꯍꯤ ꯂꯤꯁꯜꯂꯕꯤ ꯑꯍꯜ ꯑꯃꯅ ꯂꯩꯅꯥꯒꯤ ꯌꯨꯝꯗ ꯂꯥꯛꯇꯨꯅ ꯂꯩꯅꯥꯗ ꯍꯥꯏꯔꯛꯄꯅꯤ꯫ ꯂꯩꯅꯥ ꯊꯣꯡꯖꯤꯟ ꯃꯄꯥꯟꯗ ꯍꯥꯏꯐꯦꯠ ꯂꯦꯞꯇꯨꯅ ꯍꯥꯏꯔꯤ, "ꯏꯃꯥ! ꯏꯃꯥ! ꯑꯩꯈꯣꯏꯒꯤ ꯑꯁꯤꯐꯝꯗ ꯆꯦꯡ ꯊꯤꯜꯂꯨꯔꯕ꯭ꯔꯣ?" ꯏꯃꯨꯡꯗꯒꯤ ꯆꯥꯎꯇꯣꯟꯅ ꯈꯨꯝꯂꯛꯏ, "ꯊꯤꯜꯂꯨꯗ꯭ꯔꯤꯅꯦ꯫ ꯏꯃꯥꯕꯣꯛ ꯂꯥꯛꯑꯦ, ꯆꯦꯡ ꯊꯤꯜꯂꯨꯁꯦꯅ ꯍꯥꯏꯔꯛꯑꯦ꯫" "ꯍꯣꯏ, ꯍꯣꯏ, ꯏꯃꯥ ꯊꯣꯛꯂꯛꯑꯒꯦ꯫" ꯆꯥꯎꯇꯣꯟꯗꯨ ꯆꯦꯡ ꯈꯔ ꯄꯣꯂꯥꯡꯗ ꯍꯥꯞꯂꯒ ꯄꯨꯊꯣꯛꯂꯛꯏ꯫ "ꯏꯆꯦ, ꯆꯠꯂꯨꯔꯁꯤ꯫" "ꯍꯣꯏ, ꯍꯣꯏ, ꯂꯥꯛꯑꯣ, ꯂꯥꯛꯑꯣ꯫ ꯅꯨꯡꯇꯤꯒꯤ ꯀꯩꯊꯦꯜꯗ ꯆꯠꯄꯅꯤꯅꯅꯦ, ꯑꯩꯅꯁꯨ ꯊꯤꯜꯂꯝꯂꯒꯅꯦꯅ ꯈꯟꯗꯕ꯫ ꯂꯥꯛꯑꯣ, ꯂꯥꯛꯑꯣ, ꯑꯩꯈꯣꯏ ꯑꯅꯤ ꯊꯤꯜꯂꯨꯔꯁꯤ꯫" ꯆꯥꯎꯇꯣꯟꯗꯨ ꯃꯄꯨꯔꯣꯏꯕ ꯂꯩꯈꯤꯗ꯭ꯔꯦ꯫ ꯆꯥꯎꯇꯣꯟꯒꯤ ꯃꯆꯥ ꯑꯍꯨꯝ ꯄꯣꯛꯏ, ꯅꯨꯄꯤ ꯑꯅꯤ, ꯅꯨꯄꯥ ꯑꯃꯅꯤ꯫ ꯅꯨꯄꯤ ꯑꯍꯟꯒꯤ ꯃꯃꯤꯡꯅ ꯂꯥꯏꯖ ꯀꯧꯏ, ꯌꯥꯏꯃꯒꯤ ꯃꯃꯤꯡꯅ ꯂꯩꯅꯥ ꯀꯧꯏ, ꯑꯗꯨꯒ ꯑꯇꯣꯟꯕꯒꯤ ꯃꯃꯤꯡꯅ ꯄꯥꯔꯤ ꯀꯧꯏ꯫ ꯆꯥꯎꯇꯣꯟꯅ ꯀꯩꯊꯦꯜ ꯀꯥꯔꯒ ꯃꯆꯥꯅꯨꯄꯤ ꯑꯍꯟꯅ ꯐꯤꯁꯥ ꯂꯣꯟꯁꯥ ꯇꯧꯔꯒ ꯌꯥꯝꯅ ꯀꯣꯝꯅ ꯍꯤꯡꯕ ꯏꯃꯨꯡꯅꯤ꯫ ꯃꯃꯥ ꯑꯃꯗꯤ ꯃꯆꯦꯅ ꯏꯃꯨꯡꯒꯤ ꯁꯦꯜ ꯊꯨꯝꯒꯤ ꯐꯤꯕꯝ ꯄꯨꯝꯅꯃꯛ ꯌꯦꯡꯈ꯭ꯔꯕꯅꯤꯅ ꯂꯩꯅꯥꯅ ꯏꯃꯨꯡꯒꯤ ꯊꯕꯛ ꯏꯪꯈꯥꯡ ꯄꯨꯝꯅꯃꯛ ꯌꯦꯡꯁꯤꯜꯂꯝꯃꯤ꯫ ꯄꯥꯔꯤ ꯋꯥꯈꯜ ꯇꯥꯔꯦ ꯍꯥꯏꯕꯕꯨ ꯈꯔꯗꯤ ꯄꯤꯛꯂꯤ꯫ ꯂꯝꯕꯤ ꯆꯠꯅ ꯆꯠꯅ ꯅꯨꯄꯤ ꯑꯍꯜ ꯑꯗꯨꯅ ꯆꯥꯎꯇꯣꯟꯗ ꯍꯪꯂꯛꯏ, "ꯂꯩꯅꯥꯁꯦ ꯂꯩꯁꯥꯕꯤ ꯐꯥꯔꯛꯂꯗꯤ ꯒ꯭ꯌꯥꯟ ꯈꯔ ꯇꯥꯔꯅꯤ꯫" "ꯏꯆꯦ, ꯍꯥꯟꯅꯒ ꯍꯥꯏꯔꯗꯤꯅꯦ, ꯃꯉꯥꯎ ꯊꯤꯕ ꯈꯔ ꯐꯔꯦ꯫ ꯑꯗꯨꯕꯨ ꯃꯥꯅ ꯍꯦꯛ ꯁꯥꯎꯈ꯭ꯔꯕꯗꯤꯅꯦ, ꯃꯥꯏ ꯊꯣꯛꯄ ꯑꯃ ꯍꯦꯛꯇ ꯇꯧꯔꯛꯀꯗꯣꯔꯤꯕꯅꯤ꯫" ꯆꯥꯎꯇꯣꯟ ꯂꯩꯀꯥꯏꯗꯨꯗ ꯏꯪ ꯇꯞꯄꯗ, ꯂꯥꯟꯖꯗꯕ ꯑꯃꯗꯤ ꯀꯥꯏꯖꯗꯕꯗ ꯃꯃꯤꯡ ꯆꯠꯂꯤꯕꯅꯤ꯫ ꯃꯍꯥꯛꯀꯤ ꯃꯆꯥꯅꯨꯄꯤ ꯂꯥꯏꯖꯁꯨ ꯃꯃꯥꯗꯒꯤ ꯇꯥꯗꯦ꯫ ꯅꯣꯡꯃꯇ ꯃꯤꯉꯣꯟꯗ ꯀꯥꯏꯗꯦ꯫ ꯃꯤꯡꯒꯧꯗꯒꯤ ꯍꯧꯔꯒ ꯋꯥꯉꯥꯡ ꯁꯉꯥꯡꯗ, ꯂꯝꯆꯠꯇ ꯄꯨꯝꯅꯃꯛ ꯏꯪ ꯏꯪ ꯂꯥꯎꯏ꯫ ꯃꯤꯅꯗꯤ ꯌꯥꯝꯅ ꯅꯨꯡꯁꯤꯕꯤ, ꯑꯗꯨꯕꯨ ꯂꯩꯅꯥꯗꯤ ꯈꯔ ꯇꯣꯉꯥꯜꯂꯤ꯫ ꯌꯥꯏꯃ ꯑꯣꯏꯕꯒꯤ ꯃꯆꯤꯡ ꯑꯃ ꯂꯩꯖꯩ꯫ ꯄꯥꯔꯤꯁꯨ ꯑꯗꯨ ꯃꯉꯥꯏ, ꯆꯞ ꯃꯥꯟꯅꯩ꯫ ꯅꯨꯄꯥ ꯑꯣꯏꯖꯔꯕꯁꯨ ꯈꯔ ꯃꯣꯜꯂꯤ, ꯃꯕꯨꯛꯅꯤꯡ ꯂꯨꯒꯜꯂꯤ꯫ ꯂꯩꯅꯥ ꯃꯆꯤꯡ ꯐꯠꯇꯦ ꯍꯥꯏꯗꯨꯅꯁꯨ ꯌꯥꯝꯅ ꯁꯥꯎꯒꯟꯕ ꯃꯤꯗꯤ ꯅꯠꯇꯦ꯫ ꯑꯗꯨꯕꯨ ꯑꯇꯣꯞꯄ ꯃꯤꯑꯣꯏꯅ ꯃꯉꯣꯟꯗ ꯍꯦꯟꯖꯤꯜꯂꯛꯄ ꯌꯥꯗꯦ꯫ ꯆꯥꯎꯇꯣꯟꯒꯤ ꯃꯄꯨꯔꯣꯏꯕꯗ ꯍꯤꯔꯝ ꯈꯨꯗꯤꯡꯃꯛꯇ ꯂꯝꯈꯩ ꯑꯃꯗꯤ ꯊꯝꯒꯅꯤ꯫ ꯂꯝꯈꯩ ꯑꯁꯦ ꯍꯦꯟꯖꯤꯜꯂꯛꯇ꯭ꯔꯤꯕ ꯃꯈꯩ ꯐꯒꯅꯤ꯫ ꯑꯗꯨꯕꯨ ꯂꯝꯈꯩ ꯑꯗꯣ ꯂꯥꯟꯁꯤꯜꯂꯛꯂꯕꯗꯤ ꯃꯉꯣꯟꯗꯒꯤ ꯍꯦꯟꯅ ꯁꯥꯊꯤꯕ ꯃꯤ ꯑꯃꯠꯇ ꯂꯩꯔꯣꯏ꯫ ꯂꯝꯕꯤ ꯆꯠꯂꯤꯕ ꯅꯨꯄꯤ ꯑꯍꯜ ꯑꯗꯨꯅ ꯍꯥꯏꯔꯛꯏ, "ꯃꯄꯥꯗꯣ ꯈꯣꯛꯇꯅ ꯍꯩꯖꯤꯜꯂꯤꯅꯦ꯫ ꯃꯄꯥꯗꯨꯁꯨꯅꯦ ꯃꯆꯤꯡ ꯐꯠꯈꯤꯗ꯭ꯔꯕ꯫ ꯈꯪꯗ꯭ꯔꯦꯗ ꯏꯆꯦ ꯇꯧꯔꯤꯁꯦ꯫ ꯃꯁꯤꯃꯅꯅꯦ ꯀꯗꯣꯝꯗ ꯊꯣꯛꯀꯗꯧꯔꯤꯕꯅꯣ? ꯏꯃꯥ ꯏꯆꯥꯒꯤ ꯂꯥꯏꯕꯛꯇꯅꯦ ꯀꯔꯤꯕꯨ ꯇꯝꯂꯤꯒꯕ?" ꯃꯄꯥ ꯈꯣꯛꯇꯅ ꯍꯟꯖꯜꯂꯕꯅꯤ ꯂꯩꯅꯥ ꯑꯁꯦ꯫ ꯆꯥꯎꯇꯣꯟꯒꯤ ꯃꯄꯨꯔꯣꯏꯕꯅ ꯍꯤꯡꯂꯤꯉꯩꯗ ꯍꯥꯏꯅꯈꯤꯕꯅꯤ꯫ ꯆꯥꯎꯇꯣꯟꯅ ꯇꯞꯂꯤꯕ ꯑꯁꯤꯒꯗꯤ ꯃꯥꯒꯤ ꯅꯨꯄꯥ ꯑꯁꯤꯗꯤ ꯃꯆꯤꯡ ꯑꯣꯟꯊꯣꯛꯅ ꯐꯠꯈꯤꯗ꯭ꯔꯦ꯫ ꯑꯗꯨꯕꯨ ꯑꯃꯔꯣꯝꯗꯗꯤ ꯑꯁꯤꯒꯨꯝꯕ ꯑꯁꯤꯅ ꯐꯩꯗ꯫ ꯃꯈꯣꯏꯒꯨꯝꯕ ꯅꯨꯄꯥ ꯑꯁꯤꯅꯤ ꯇꯁꯦꯡꯅ ꯅꯨꯄꯥ ꯊꯣꯛꯄ ꯍꯥꯏꯅ ꯍꯥꯏꯅꯔꯤꯕ ꯑꯁꯤ꯫ ꯂꯩꯀꯥꯏꯒꯤ ꯃꯤꯑꯣꯏꯁꯤꯡꯅ ꯂꯩꯅꯥꯒꯤ ꯃꯑꯣꯡ ꯃꯇꯧ ꯑꯁꯤꯕꯨ ꯎꯔꯒ ꯍꯥꯏꯅꯩ, "ꯏꯁ, ꯀꯔꯝꯕ ꯑꯉꯥꯡꯅꯣꯅꯦ ꯁꯤꯕꯣ? ꯅꯨꯄꯥ ꯃꯔꯥꯏ ꯑꯃ ꯍꯦꯜꯂꯤ꯫ ꯃꯆꯤꯡꯅꯅꯦ ꯃꯆꯤꯡ ꯐꯠꯇ꯭ꯔꯤꯕ꯫ ꯍꯩꯃꯥ ꯏꯄꯦꯝꯃ, ꯃꯔꯩꯅ ꯀꯜꯂꯤꯕ꯫ ꯃꯄꯥ ꯑꯗꯣ ꯈꯣꯛꯇꯅ ꯍꯦꯛ ꯍꯩꯖꯤꯜꯂꯤ꯫" ꯂꯩꯅꯥꯁꯨ ꯃꯈꯣꯏꯅ ꯉꯥꯡꯂꯤꯕ ꯑꯗꯨꯗ ꯑꯗꯨꯝ ꯈꯨꯝꯃꯤ, "ꯁꯤꯕꯨ ꯑꯩꯅꯔꯣ? ꯁꯥꯎꯅꯤꯡꯂꯗꯤ ꯁꯥꯎꯔꯦ, ꯈꯠꯅꯅꯤꯡꯂꯗꯤꯅꯦ ꯍꯦꯛꯇ ꯈꯠꯅꯔꯦ, ꯐꯨꯅꯅꯤꯡꯂꯗꯤ ꯐꯨꯅꯔꯦ꯫ ꯅꯈꯣꯏꯒꯤ ꯑꯗꯨꯒꯨꯝꯕ ꯑꯁꯥꯎꯕ ꯈꯥꯡꯂꯒ ꯂꯩꯕꯒꯤ ꯄꯥꯡꯒꯜꯒꯗꯣ ꯂꯩꯖꯗꯦ ꯑꯩꯈꯣꯏ꯫ ꯑꯩꯗꯤꯅꯦ, ꯁꯥꯎꯕꯒ ꯍꯦꯟꯖꯤꯜꯂꯛꯑꯗꯤꯅꯦ, ꯍꯦꯛꯇꯅꯦ ꯂꯣꯏꯁꯤꯟꯗꯣꯏꯅꯤ ꯈꯪꯉꯨ꯫" ꯃꯃꯥ ꯑꯃꯗꯤ ꯃꯆꯦꯅ ꯂꯩꯅꯥꯒꯤ ꯃꯑꯣꯡ ꯑꯁꯤꯗ ꯉꯥꯡꯁꯨ ꯉꯥꯡꯂꯤꯕꯅꯤ꯫ ꯆꯥꯎꯇꯣꯟꯅ, "ꯕꯦꯝꯃ, ꯅꯪꯕꯨ ꯅꯨꯄꯤꯅꯤ ꯍꯥꯏꯕꯁꯦ ꯀꯥꯎꯔꯕꯔꯣ? ꯅꯨꯄꯤ ꯑꯃ ꯑꯣꯏꯔꯕꯗꯤ ꯈꯤꯠꯇꯁꯨ ꯅꯣꯂꯨꯛꯅ ꯆꯠꯄ ꯇꯝꯃꯨꯅꯦ ꯅꯪꯕꯣ꯫" ꯃꯃꯥꯅ ꯉꯥꯡꯂꯤꯕ ꯑꯁꯦ ꯂꯩꯅꯥ ꯂꯧꯁꯤꯟꯗꯕꯗꯤ ꯅꯠꯇꯦ, ꯑꯗꯨꯕꯨ ꯃꯥꯁꯨ ꯑꯗꯨꯝ ꯈꯨꯝꯂꯛꯏ, "ꯑꯩꯕꯨ ꯀꯅꯥꯗ ꯀꯔꯤ ꯀꯥꯏꯈ꯭ꯔꯒꯦ ꯏꯃꯥ? ꯅꯣꯂꯨꯛꯅ ꯆꯠꯂꯤꯅꯤ ꯍꯥꯏꯗꯅꯕꯨ ꯅꯣꯟꯖꯃꯜꯂꯁꯨꯅꯦ, ꯃꯤꯅꯅꯦ ꯏꯀꯣꯛꯁꯤꯗ ꯀꯥꯔꯛꯄꯅꯤ꯫ ꯃꯣꯏꯒꯤ ꯃꯑꯣꯡ ꯃꯇꯧꯗꯣ ꯑꯩꯉꯣꯟꯗꯗꯤ ꯌꯥꯔꯣꯏ꯫ ꯃꯤꯅ ꯏꯊꯛꯇ ꯀꯥꯔꯛꯇꯅꯕ ꯈꯔ ꯈꯔꯁꯨꯅꯦ ꯈꯪꯍꯜꯂꯒ ꯈꯪꯒꯗꯕꯅꯤ꯫ ꯐꯝꯍꯜꯂꯁꯨ ꯃꯤꯅ ꯎꯁꯤꯠꯇꯕꯒꯤ ꯕꯥꯔꯇꯣꯟ ꯇꯧꯔꯤꯅꯤ ꯍꯥꯏꯁꯦ ꯑꯩꯈꯣꯏ ꯄꯥꯕꯅ ꯍꯥꯏꯔꯝꯕ ꯌꯥꯝꯅ ꯆꯨꯝꯕ ꯋꯥꯅꯤ꯫" ꯃꯆꯥꯅꯨꯄꯤꯒꯤ ꯋꯥ ꯑꯗꯨꯗ ꯃꯃꯥꯅ ꯑꯃꯨꯛ ꯍꯥꯏꯔꯛꯏ, "ꯏꯆꯥ ꯇꯣꯝꯕꯤ, ꯎ ꯋꯥꯒꯤ ꯃꯈꯥ ꯊꯥꯔꯒꯕꯨ ꯄꯠꯄꯅꯤ꯫ ꯃꯤꯒꯤ ꯃꯈꯥ ꯊꯥꯕꯗꯤꯅꯦ ꯃꯥꯡꯖꯕ ꯂꯩꯇꯕꯅꯤꯀꯣ꯫" "ꯏꯃꯥ, ꯃꯤꯒꯤ ꯃꯈꯥ ꯄꯣꯟꯕꯁꯦ ꯄꯠꯇꯤ ꯄꯠꯂꯣꯏ, ꯑꯗꯣ ꯃꯥꯡꯖꯕꯗꯤ ꯌꯥꯝꯅ ꯂꯩ꯫ ꯃꯤꯒꯤ ꯃꯈꯥꯗ ꯁꯨꯝ ꯄꯣꯜꯂꯒ ꯂꯩꯔꯗꯤꯅꯦ, ꯑꯩꯈꯣꯏꯁꯦ ꯃꯤꯑꯣꯏꯕ ꯑꯃ ꯑꯣꯏꯕꯒꯤꯅꯦ ꯏꯖꯠ ꯑꯗꯣ ꯃꯣꯏꯅ ꯏꯀꯥꯏ ꯈꯨꯝꯅꯔꯣꯏ꯫ ꯃꯤ ꯍꯥꯏꯁꯦ ꯈꯔ ꯈꯔꯁꯨ ꯈꯪꯍꯟꯕ ꯍꯧꯅꯒꯗꯕꯅꯦ꯫" "ꯑꯉꯥꯎꯕꯤ, ꯏꯖꯠꯄꯨ ꯃꯤꯒ ꯁꯥꯎꯅꯔꯒ, ꯃꯤꯒ ꯈꯠꯅꯔꯒ ꯇꯥꯟꯕ ꯍꯧꯅꯕ꯭ꯔꯣ? ꯑꯩꯈꯣꯏꯗꯅꯦ ꯂꯥꯟꯗ꯭ꯔꯒ ꯂꯣꯏꯔꯦ꯫ ꯂꯥꯟꯗꯕ ꯑꯩꯈꯣꯏꯗꯅꯦ ꯂꯥꯜꯂꯛꯏꯕ ꯃꯈꯣꯏ ꯑꯗꯨꯁꯨꯅꯦ ꯃꯔꯥꯟꯒꯤ ꯃꯇꯨꯡ ꯏꯟꯅ ꯏꯁꯣꯔꯅꯅꯦ ꯆꯩꯔꯥꯛ ꯄꯤꯒꯗꯕ ꯉꯥꯛꯇꯅꯤ꯫" ꯂꯩꯅꯥ ꯃꯃꯥꯒꯤ ꯋꯥꯁꯤꯡ ꯑꯗꯣ ꯃꯈꯥ ꯇꯥꯅ ꯈꯨꯝꯂꯨꯗ꯭ꯔꯦ꯫ ꯂꯩꯅꯥꯁꯨ ꯃꯃꯥ ꯑꯃꯗꯤ ꯃꯆꯦꯅ ꯉꯥꯡꯂꯤꯕ ꯃꯌꯥꯝ ꯑꯁꯤꯗꯒꯤ ꯈꯔ ꯃꯈꯩꯗꯤ ꯍꯜꯂꯦ꯫ ꯐꯅ ꯑꯣꯏꯗꯨꯅꯁꯨ ꯃꯃꯥꯒ ꯃꯆꯦꯒꯅ ꯄꯥꯝꯗꯕ ꯊꯕꯛ ꯑꯗꯨꯗꯤ ꯃꯍꯥꯛꯅ ꯇꯧꯕ ꯄꯥꯝꯗꯦ꯫ ꯀꯩꯊꯦꯜꯗꯅꯤ ꯅꯨꯃꯤꯠ ꯌꯨꯡꯈꯠꯂꯛꯄ ꯃꯇꯝ ꯑꯣꯏꯕꯒꯤ ꯃꯤ ꯈꯔ ꯑꯗꯨꯛ ꯂꯠꯂꯤ꯫ ꯃꯤ ꯂꯠꯂꯤꯉꯩꯒꯤ ꯇꯥꯟꯖꯥ ꯑꯗꯨꯗ ꯀꯩꯊꯦꯜ ꯐꯝꯕꯤ ꯃꯌꯥꯝ ꯑꯗꯣ ꯃꯆꯤ ꯃꯆꯤ ꯄꯨꯟꯁꯤꯟꯅꯗꯨꯅ ꯃꯍꯩ ꯃꯍꯩ ꯃꯥꯒꯤ ꯊꯣꯛꯄ ꯋꯥꯔꯤ ꯁꯥꯟꯅꯔꯤ꯫ ꯆꯥꯎꯇꯣꯟꯁꯨ ꯀꯩꯊꯦꯜꯗ ꯂꯥꯛꯂꯦ꯫ ꯃꯍꯥꯛꯀ ꯅꯛꯅꯕ ꯄꯣꯠꯐꯝ ꯐꯝꯂꯤꯕꯤ ꯅꯨꯄꯤ ꯈꯔ ꯑꯗꯨꯁꯨ ꯄꯨꯟꯁꯤꯜꯂꯒ ꯋꯥꯔꯤ ꯁꯥꯟꯅꯔꯤ꯫ "ꯀꯃꯥꯏꯅ ꯇꯧꯕꯅꯣ ꯈꯪꯗꯦꯅꯦ꯫ ꯐꯠꯇꯕ ꯊꯕꯛꯇꯣ ꯇꯧꯔꯒ ꯃꯉꯣꯟꯗ ꯅꯨꯡꯉꯥꯏꯔꯤꯁꯦ ꯀꯔꯤꯅꯣ ꯍꯥꯏꯕꯅꯤꯗ꯫ ꯃꯤ ꯃꯌꯥꯝꯅ ꯑꯀꯤ ꯑꯈꯪ ꯅꯪꯂꯕ ꯃꯑꯣꯡꯗ ꯇꯧꯔꯛꯂꯤꯕꯁꯦ ꯀꯔꯤꯅꯣ ꯍꯥꯏꯕ? ꯂꯩꯀꯥꯏ ꯃꯌꯥꯝ ꯑꯁꯤꯅꯅꯦ ꯑꯃꯨꯛꯇꯪ ꯐꯥꯕ ꯃꯇꯝꯗꯗꯤ ꯃꯥ ꯀꯣ ꯃꯥ ꯁꯤꯅꯤ꯫ ꯃꯌꯥꯝ ꯆꯪꯗꯅꯅꯦ ꯐꯨꯕꯤꯕꯗ ꯁꯤꯅꯤ, ꯈꯪꯗ꯭ꯔꯤꯌꯦ ꯃꯥ꯫" ꯑꯃꯅ ꯑꯃꯨꯛ ꯍꯥꯏꯔꯦ, "ꯃꯥꯒꯤ ꯌꯦꯅꯈꯥꯔꯣꯝ ꯊꯪꯕ ꯂꯩꯔꯛ ꯃꯆꯥ ꯑꯗꯨꯗꯤꯅꯦ ꯅꯨꯃꯤꯗꯥꯡ ꯇꯥꯁꯤꯜꯂꯛꯑꯕꯗꯤ ꯃꯤ ꯑꯃꯠꯇ ꯎꯒꯦ ꯐꯪꯗ꯭ꯔꯦ꯫ ꯑꯩꯗꯤꯅꯦ ꯑꯌꯨꯛ ꯅꯨꯡꯊꯤꯟꯗ ꯆꯠꯄ ꯐꯥꯎꯕ ꯏꯊꯟꯇ ꯆꯠꯀꯗꯧꯕ ꯑꯣꯏꯔꯗꯤꯅꯦ ꯀꯤꯕꯒꯤ ꯂꯝꯕꯤꯗꯣ ꯀꯣꯏꯔꯒ ꯑꯣꯏꯅ ꯆꯠꯂꯕꯅꯤ꯫ ꯃꯥꯅ ꯑꯗꯨꯃꯥꯏꯅ ꯇꯧꯔꯤꯕꯗꯨꯕꯨ ꯃꯉꯣꯟꯗ ꯀꯔꯤ ꯇꯣꯡꯖꯕ ꯂꯩꯕꯖꯥꯠꯅꯣꯅꯦ? ꯀꯩꯗꯕꯨ ꯅꯨꯡꯉꯥꯏꯔꯤꯅꯣ ꯈꯪꯗꯦ, ꯇꯤꯟꯃꯨ ꯂꯥꯏꯃꯨ ꯁꯥꯟꯅꯔꯤꯕꯁꯤꯡ ꯑꯗꯣ ꯀꯩ ꯍꯔꯥꯎꯔꯤꯅꯣ ꯈꯪꯗꯦꯅꯦ꯫" ꯃꯈꯣꯏ ꯃꯌꯥꯝꯅ ꯋꯥꯔꯤ ꯁꯥꯟꯅꯔꯤꯕ ꯑꯗꯣ ꯃꯤ ꯃꯃꯤꯡ ꯄꯟꯗ꯭ꯔꯕꯁꯨ ꯆꯥꯎꯇꯣꯟꯅ ꯈꯪꯉꯤ꯫ ꯆꯥꯎꯇꯣꯟꯅ ꯂꯩꯔꯤꯕ ꯊꯣꯡꯒꯥꯜ ꯑꯗꯨꯗꯒꯤ ꯊꯣꯡꯒꯥꯜ ꯑꯃꯅꯤ ꯀꯥꯜꯂꯒ ꯃꯆꯥ ꯃꯁꯨ ꯀꯅꯥꯃꯠꯇ ꯂꯩꯇ꯭ꯔꯕꯤ, ꯃꯄꯨꯔꯣꯏꯕꯁꯨ ꯂꯩꯇ꯭ꯔꯕꯤ ꯁꯅꯥꯍꯟꯕꯤ ꯀꯧꯕꯤ ꯆꯍꯤ ꯈꯔ ꯂꯩꯁꯤꯜꯂꯕꯤ ꯅꯨꯄꯤ ꯑꯃ ꯂꯩꯔꯝꯃꯤ꯫ ꯁꯅꯥꯍꯟꯕꯤ ꯑꯁꯦ ꯅꯍꯥ ꯑꯣꯏꯔꯤꯉꯩ ꯃꯇꯝꯗꯒꯤ ꯍꯧꯅ ꯑꯃꯥꯏꯕꯤ ꯑꯣꯏꯗꯨꯅ ꯂꯥꯛꯏ꯫ ꯃꯍꯥꯛ ꯂꯥꯏ ꯇꯤꯟ ꯁꯥꯟꯅꯩ ꯍꯥꯏꯕ ꯑꯁꯦ ꯃꯃꯥꯡꯊꯛꯇ ꯅꯤꯡꯐꯨꯡ ꯅꯤꯡꯐꯨꯡ ꯈꯔ ꯍꯥꯏꯅꯔꯤꯕꯅꯤ꯫ ꯍꯟꯗꯛꯇꯤ ꯌꯥꯝꯅ ꯐꯣꯡꯅ ꯁꯅꯥꯍꯟꯕꯤꯗꯣ ꯃꯅꯤꯡꯂꯣꯝꯗ ꯂꯩꯕ ꯂꯩꯔꯛ ꯃꯆꯥ ꯑꯗꯨꯗ ꯃꯤꯑꯣꯏ ꯀꯌꯥ ꯑꯃ ꯑꯀꯤ ꯑꯈꯪ ꯅꯪꯂꯤ꯫ ꯃꯐꯝ ꯃꯇꯝ ꯆꯥꯗꯅ ꯆꯠꯂꯨꯕ ꯈꯔ ꯑꯃꯗꯤ ꯍꯧꯖꯤꯛ ꯐꯥꯎꯕ ꯑꯗꯨꯃꯛ ꯂꯥꯏꯀꯠꯅꯗꯨꯅ ꯂꯩꯔꯤ꯫ ꯑꯁꯤꯒꯨꯝꯕ ꯋꯥꯔꯤ ꯑꯁꯦ ꯆꯥꯎꯇꯣꯟꯅ ꯇꯥꯕ ꯈꯛꯇꯃꯛ ꯇꯥꯏ꯫ ꯑꯍꯦꯟꯕ ꯋꯥꯔꯤ ꯌꯥꯎꯁꯤꯜꯂꯨꯗꯦ꯫ "ꯏꯕꯦꯝꯃ, ꯃꯥꯒꯤꯅꯦ ꯋꯥꯔꯤꯒ ꯁꯥꯟꯅꯒꯨꯝꯁꯤ꯫ ꯐꯠꯇꯕ ꯃꯤꯒꯤꯅꯦ ꯍꯤꯗꯥꯛ ꯂꯩꯇꯦ ꯍꯥꯏꯕꯗꯨꯅꯤ꯫ ꯑꯩꯈꯣꯏ ꯑꯩꯈꯣꯏꯗ ꯑꯃꯨꯛꯅꯦ ꯑꯣꯟꯁꯤꯜꯂꯛꯑꯕꯗꯤ ꯑꯩꯈꯣꯏ ꯏꯁꯥ ꯋꯥꯔꯒꯅꯦ ꯇꯣꯛꯅꯕꯅꯤ꯫" ꯑꯃꯅ ꯑꯃꯨꯛ ꯍꯥꯏꯔꯛꯏ, "ꯍꯦꯔꯥ ꯏꯅꯦ, ꯃꯥꯅ ꯍꯦꯛꯇ ꯄꯪꯇꯧꯗ ꯇꯧꯕ ꯌꯥꯕ꯭ꯔꯣ? ꯍꯦꯟꯗꯤ ꯍꯦꯟꯖꯤꯜꯂꯛꯑꯗꯤꯅꯦ ꯂꯩꯀꯥꯏ ꯃꯌꯥꯝ ꯆꯪꯗꯅ ꯃꯄꯨꯟꯁꯤꯒꯤꯅꯦ ꯑꯃꯨꯛ ꯍꯟꯅꯅꯦ ꯇꯧꯗꯅꯅꯕ ꯋꯥꯔꯛꯀꯗꯕꯅꯤ꯫ ꯑꯩꯈꯣꯏꯁꯨ ꯃꯤꯁꯦ ꯏꯒꯨꯟ ꯑꯃꯨꯛꯇꯗꯤ ꯈꯪꯍꯟꯒꯦ ꯍꯥꯏꯗꯅꯅꯦ ꯉꯥꯏꯔꯤꯕꯅꯤ꯫ ꯇꯟꯖꯥ ꯑꯃ ꯏꯆꯥ ꯆꯥꯗꯕꯁꯤꯗ ꯇꯧꯔꯤꯕꯅꯤ꯫" ꯈꯤꯇꯪ ꯑꯍꯜ ꯑꯣꯏꯔꯞ ꯇꯧꯔꯕꯤ ꯑꯃꯅ ꯑꯃꯨꯛ ꯍꯥꯏꯔꯛꯏ, "ꯉꯥꯏꯈꯣꯅꯦ ꯏꯕꯦꯝꯃ, ꯅꯪꯅ ꯍꯥꯏꯔꯤꯕ ꯋꯥꯗꯣ꯫ ꯂꯩꯀꯥꯏ ꯈꯨꯜ ꯑꯁꯤꯗ ꯂꯩꯔꯤꯕ ꯃꯤꯄꯨꯝ ꯈꯨꯗꯤꯡꯃꯛ ꯑꯁꯦ ꯃꯥꯒꯤꯅꯦ ꯃꯥꯌꯣꯛꯇ ꯂꯣꯏꯅ ꯂꯩꯕ ꯅꯠꯇꯦꯅꯦ꯫ ꯃꯥꯒꯤ ꯃꯤꯆꯪ ꯆꯪꯕ ꯈꯔꯁꯨ ꯑꯗꯨꯃꯛ ꯌꯥꯎꯔꯝꯒꯅꯤ꯫ ꯅꯪꯅ ꯍꯧꯖꯤꯛ ꯍꯥꯏꯔꯤꯕ ꯋꯥꯗꯣ ꯃꯈꯣꯏꯅ ꯇꯥꯔꯗꯤꯅꯦ, ꯃꯁꯥꯗ ꯍꯦꯛꯇ ꯌꯧꯈꯤꯗꯧꯔꯤꯕꯅꯤ꯫ ꯃꯈꯣꯏꯗꯤ ꯐꯠꯇꯕꯒꯤ ꯆꯥꯡꯗ ꯀꯥ ꯍꯦꯟꯅ ꯐꯠꯇ꯭ꯔꯕ ꯃꯤꯅꯤ꯫ ꯑꯗꯨꯅ ꯑꯩꯈꯣꯏ ꯑꯩꯈꯣꯏꯗꯅꯦ ꯑꯣꯟꯁꯤꯜꯂꯛꯄ ꯌꯥꯔꯤ ꯄꯣꯠꯅꯤ꯫ ꯃꯈꯣꯏꯒꯨꯝꯕ ꯃꯤꯑꯣꯏꯁꯤꯡꯁꯤꯗꯤꯅꯦ ꯌꯥꯔꯤꯕ ꯃꯈꯩꯅꯦ ꯂꯥꯞꯊꯣꯛꯅ ꯂꯩꯅꯕ ꯍꯣꯠꯅꯒꯗꯕꯅꯤ꯫ ꯑꯐꯕ ꯃꯔꯤ ꯑꯣꯏꯒꯦꯔꯥ, ꯐꯠꯇꯕ ꯃꯔꯤ ꯑꯣꯏꯒꯦꯔꯥ, ꯃꯈꯣꯏꯒ ꯀꯩꯗꯧꯅꯨꯡꯗ ꯅꯛꯅ ꯂꯣꯏꯅꯒꯦ ꯍꯥꯏꯕ ꯋꯥꯈꯜ ꯑꯁꯦ ꯊꯥꯗꯣꯛꯀꯗꯕꯅꯤꯀꯣ꯫" "ꯏꯅꯦ, ꯏꯅꯦꯅ ꯍꯥꯏꯔꯤꯕ ꯋꯥꯗꯨꯕꯨꯗꯤꯅꯦ ꯌꯥꯝꯅ ꯆꯨꯝꯃꯤ꯫ ꯑꯗꯨꯕꯨ ꯏꯅꯦ, ꯑꯩꯈꯣꯏ ꯑꯩꯈꯣꯏꯗꯗꯤ ꯂꯩꯊꯣꯛꯂꯒ ꯂꯩꯔꯅꯤ꯫ ꯑꯗꯨꯕꯨ ꯀꯅꯥꯅ ꯈꯪꯅꯤ? ꯃꯤ ꯍꯥꯏꯁꯤꯗꯤ ꯃꯤꯅꯤ꯫ ꯑꯩꯈꯣꯏ ꯅꯠꯇꯕ ꯑꯇꯣꯞꯄ ꯃꯤꯒꯤ ꯑꯃꯗꯅꯦ ꯑꯃꯨꯛ ꯇꯧꯔꯗꯤ꯫ ꯑꯗꯨꯅ ꯃꯇꯨꯡ ꯋꯥꯗꯅꯕꯅꯦ ꯃꯈꯣꯏꯒꯨꯝꯕ ꯃꯤ ꯃꯈꯜ ꯑꯁꯤꯗꯤꯅꯦ ꯊꯤꯛ ꯇꯧꯒꯗꯕꯅꯤ꯫" ꯃꯈꯣꯏꯅ ꯑꯗꯨꯝꯅ ꯋꯥꯔꯤ ꯁꯥꯟꯅꯔꯤꯉꯩ ꯁꯅꯥꯍꯟꯕꯤ ꯈꯔ ꯂꯥꯞꯅ ꯃꯈꯨꯠꯇ ꯈꯥꯎ ꯑꯃ ꯄꯥꯏꯔꯒ ꯃꯈꯣꯏ ꯇꯝꯅ ꯃꯨꯟꯅ ꯌꯦꯡꯂꯒ ꯂꯩ꯫ ꯑꯗꯨꯗꯒꯤ ꯃꯈꯣꯡ ꯑꯗꯣ ꯒꯝ ꯒꯝ ꯊꯥꯡꯗꯨꯅ ꯄꯣꯠ ꯌꯣꯜꯂꯤꯕ ꯃꯌꯥꯝ ꯑꯗꯨꯒꯤ ꯃꯅꯥꯛꯇ ꯂꯥꯛꯂꯦ꯫ "ꯍꯩ, ꯌꯥꯔꯦ ꯌꯥꯔꯦ ꯏꯕꯦꯝꯃ, ꯇꯣꯛꯑꯣ ꯇꯣꯛꯑꯣ, ꯑꯁꯣꯝꯗ ꯂꯥꯛꯑꯦ꯫" ꯃꯈꯣꯏꯁꯨ ꯁꯥꯟꯅꯔꯝꯕ ꯋꯥꯔꯤ ꯑꯗꯣ ꯂꯦꯞꯄꯤ꯫ ꯑꯗꯨꯅ ꯃꯥꯒꯤ ꯃꯥꯒꯤ ꯊꯣꯛꯄ ꯑꯃꯨꯛ ꯇꯧꯔꯒ ꯂꯩꯔꯤ꯫ ꯁꯅꯥꯍꯟꯕꯤꯁꯨ ꯑꯁꯨꯝ ꯑꯁꯨꯝ ꯆꯪꯁꯤꯜꯂꯛꯇꯨꯅ ꯉꯁꯥꯏ ꯃꯈꯩ ꯃꯆꯤꯟ ꯌꯥꯝꯅ ꯀꯟꯕ ꯃꯧ ꯑꯗꯨꯒꯤ ꯄꯣꯠꯐꯝ ꯑꯗꯨꯗ ꯈꯥꯎ ꯑꯗꯣ ꯅꯥꯀꯟꯗ ꯊꯝꯂꯒ ꯐꯝꯊꯔꯛꯏ꯫ ꯂꯩꯋꯥ ꯑꯍꯨꯝ ꯑꯍꯨꯝ ꯁꯥꯔꯒ ꯄꯩꯌꯥꯅ ꯄꯨꯟꯁꯤꯜꯂꯒ ꯂꯩꯔꯤꯕ ꯑꯗꯨꯗ ꯑꯃ ꯄꯥꯏꯈꯠꯂꯒ ꯍꯥꯏꯐꯦꯠ ꯌꯦꯡꯉꯤ꯫ ꯑꯗꯨꯒ ꯅꯨꯄꯤ ꯑꯗꯨꯗ ꯍꯪꯂꯛꯏ, "ꯏꯕꯦꯝꯃ, ꯂꯩꯋꯥꯁꯦ ꯃꯄꯨꯜ ꯑꯃ ꯂꯧꯈ꯭ꯔꯒꯦ꯫" ꯅꯨꯄꯤ ꯑꯗꯣ "ꯍꯣꯏ ꯏꯅꯦ" ꯍꯥꯏꯗꯨꯅ ꯂꯩꯋꯥ ꯑꯗꯣ ꯌꯣꯟꯈ꯭ꯔꯦ꯫ ꯁꯅꯥꯍꯟꯕꯤꯁꯨ ꯄꯣꯠ ꯄꯨꯔꯒ ꯆꯠꯈ꯭ꯔꯦ꯫ ꯆꯠꯈ꯭ꯔꯕꯁꯨ ꯋꯥꯔꯤ ꯑꯗꯣ ꯑꯃꯨꯛ ꯃꯈꯥ ꯁꯝꯊꯔꯛꯏ꯫ ꯉꯥꯏꯍꯥꯛ ꯂꯩꯔꯒꯗꯤ ꯀꯩꯊꯦꯜꯗ ꯃꯤ ꯂꯥꯛꯄ ꯍꯧꯔꯦ꯫ ꯉꯁꯥꯏꯗꯒꯤ ꯑꯃꯨꯛ ꯑꯃꯨꯛ ꯃꯥꯒꯤ ꯊꯣꯛꯄ ꯄꯣꯠ ꯌꯣꯟꯅꯈ꯭ꯔꯦ꯫ ꯅꯨꯃꯤꯗꯥꯡ ꯇꯥꯁꯤꯜꯂꯛꯄꯗ ꯆꯥꯎꯇꯣꯟ ꯄꯣꯠ ꯌꯣꯟꯕ ꯑꯗꯣ ꯂꯣꯏꯁꯤꯜꯂꯤ꯫ ꯃꯅꯥꯛꯇ ꯂꯩꯕ ꯅꯨꯄꯤ ꯑꯗꯨꯅ ꯍꯥꯏꯔꯛꯏ, "ꯆꯥꯎꯇꯣꯟ, ꯅꯪꯕꯨ ꯂꯣꯏꯁꯤꯜꯂꯕ꯭ꯔꯣ? ꯉꯥꯏꯍꯥꯛ ꯂꯩꯌꯨꯅꯦ꯫ ꯀꯩꯅꯣ, ꯑꯩꯈꯣꯏꯁꯨ ꯄꯨꯂꯞ ꯆꯠꯂꯁꯦ꯫" "ꯏꯆꯦ, ꯑꯩ ꯉꯁꯤꯗꯤ ꯏꯁꯥꯁꯦ ꯈꯔ ꯅꯨꯡꯉꯥꯏꯇꯦ꯫ ꯑꯩ ꯍꯥꯟꯅ ꯈꯤꯇꯪ ꯉꯟꯅ ꯆꯠꯂꯝꯂꯒꯦ꯫" "ꯍꯣꯏ, ꯍꯣꯏ, ꯅꯁꯥ ꯅꯨꯡꯉꯥꯏꯇ꯭ꯔꯕꯅꯤꯅ ꯉꯟꯇꯥꯅ ꯍꯦꯛ ꯍꯜꯂꯣ꯫ ꯑꯗꯨꯒꯅꯦ, ꯌꯨꯝꯗ ꯆꯠꯂꯒ ꯐꯖꯅ ꯄꯣꯊꯥꯔꯨꯔꯣ꯫" "ꯍꯣꯏ, ꯏꯆꯦ꯫" ꯆꯥꯎꯇꯣꯟꯗꯣ ꯃꯥꯒ ꯂꯝꯕꯤ ꯄꯨꯟꯕ ꯃꯥꯒꯤ ꯂꯩꯀꯥꯏꯒꯤ ꯄꯣꯠꯐꯝ ꯐꯝꯕꯤ ꯈꯔꯒ ꯅꯍꯥꯟ ꯃꯈꯩꯗꯤ ꯄꯨꯟꯅ ꯄꯨꯟꯅ ꯍꯦꯛ ꯍꯦꯛ ꯀꯩꯊꯦꯜꯗꯒꯤ ꯀꯨꯝꯂꯛꯄꯅꯤ꯫ ꯑꯗꯨꯕꯨ ꯉꯁꯤꯗꯤ ꯃꯁꯥ ꯅꯨꯡꯉꯥꯏꯇꯕ ꯑꯗꯨꯗ ꯃꯌꯨꯝꯗ ꯉꯟꯇꯥꯅ ꯍꯜꯂꯒ ꯄꯣꯊꯥꯒꯦ ꯈꯟꯕ ꯃꯔꯝꯅ ꯃꯊꯟꯇ ꯃꯌꯨꯝ ꯌꯧꯅꯕ ꯂꯥꯛꯂꯤ꯫ ꯑꯁꯨꯝ ꯂꯥꯛꯄꯅ ꯃꯊꯟꯇ ꯃꯥꯒꯤ ꯂꯩꯀꯥꯏ ꯑꯗꯨꯗ ꯆꯠꯇꯨꯅ ꯂꯥꯛꯂꯤ꯫ ꯃꯍꯥꯛꯅ ꯆꯠꯇꯨꯅ ꯂꯥꯛꯂꯤꯉꯩ ꯃꯇꯝ ꯑꯗꯨꯗ ꯊꯣꯡꯒꯥꯟꯗꯒꯤ ꯆꯥꯎꯇꯣꯟꯒꯤ ꯃꯤꯡ ꯀꯧꯔꯛꯏ꯫ "ꯑꯩ, ꯆꯥꯎꯇꯣꯟ, ꯉꯥꯏꯈꯣꯅꯦꯍꯦ ꯅꯪꯕꯣ!" ꯆꯥꯎꯇꯣꯟꯗꯨ ꯃꯇꯨꯡ ꯍꯥꯏꯐꯦꯠ ꯑꯣꯟꯊꯣꯛꯂꯒ ꯌꯦꯡꯉꯤ꯫ ꯁꯅꯥꯍꯟꯕꯤ ꯃꯁꯥ ꯑꯗꯣ ꯏꯔꯨꯝ ꯂꯨꯝꯕ ꯃꯈꯩ ꯆꯦꯟꯆꯠ ꯇꯧꯗꯨꯅ ꯂꯥꯛꯂꯤ꯫ "ꯏꯅꯦ꯫" ꯁꯅꯥꯍꯟꯕꯤꯁꯨ ꯆꯥꯎꯇꯣꯟꯒꯤ ꯃꯅꯥꯛ ꯌꯧꯔꯛꯄꯗ ꯂꯦꯞꯂꯗꯨꯅ, "ꯑꯩꯁꯦ ꯑꯁꯤꯗ ꯊꯕꯛ ꯑꯃ ꯆꯠꯂꯨꯕꯅꯤ꯫ ꯅꯪ ꯃꯥꯟꯕꯗꯨꯗꯅꯦ, ꯅꯪꯒ ꯄꯨꯂꯞ ꯆꯠꯈ꯭ꯔꯒꯦ ꯍꯥꯏꯗꯅ ꯆꯦꯜꯂꯛꯏꯕꯅꯤ꯫" "ꯀꯔꯤ ꯇꯧꯕꯒꯤ ꯆꯦꯜꯂꯛꯏꯅꯣ ꯏꯅꯦ? ꯇꯞꯅ ꯑꯗꯨꯝ ꯂꯥꯛꯄꯁꯨ ꯌꯥꯕꯗꯨꯕꯣ?" ꯃꯈꯣꯏ ꯑꯅꯤꯁꯨ ꯂꯝꯕꯤ ꯑꯗꯣ ꯆꯠꯄ ꯍꯧꯏ꯫ ꯁꯅꯥꯍꯟꯕꯤꯅ ꯍꯥꯏꯔꯛꯏ, "ꯀꯩꯅꯣ, ꯉꯁꯤꯗꯤ ꯈꯔ ꯉꯟꯕ ꯃꯥꯜꯂꯤꯗ꯫ ꯑꯇꯩ ꯃꯈꯩꯗꯤ ꯀꯗꯥꯏꯗ ꯂꯩꯍꯧꯔꯦ?" "ꯑꯇꯩ ꯃꯈꯩꯗꯤꯅꯦ, ꯂꯩꯍꯧꯔꯤꯌꯦ ꯏꯅꯦ꯫ ꯑꯩꯁꯦ ꯉꯁꯤꯗꯤ ꯏꯁꯥꯁꯦ ꯈꯔ ꯅꯨꯡꯉꯥꯏꯇꯕ, ꯑꯗꯨꯒꯤ ꯌꯨꯝꯗ ꯑꯣꯏꯅ ꯄꯣꯊꯥꯔꯒꯦ ꯍꯥꯏꯗꯅ ꯑꯩꯅ ꯍꯥꯟꯅ ꯂꯥꯛꯑꯕ꯫" "ꯍꯥ? ꯅꯁꯥ ꯅꯨꯡꯉꯥꯏꯇꯦ ꯍꯥꯏꯕ? ꯀꯩꯒꯤꯅꯣꯅꯦ? ꯅꯁꯥꯗꯨꯕꯨ ꯀꯩꯗꯧꯔꯦ ꯍꯥꯏꯕꯅꯣ ꯅꯪꯕꯣ?" "ꯈꯪꯗꯦ ꯏꯅꯦ, ꯏꯁꯥꯁꯦ ꯅꯥꯔꯛꯂꯝꯗꯥꯏꯒꯤ ꯏꯅꯝ ꯅꯝꯃꯤ ꯏꯅꯦ꯫" "ꯏꯆꯦ, ꯏꯆꯦ, ꯅꯥꯍꯟꯒꯅꯨ, ꯅꯥꯍꯟꯒꯅꯨ꯫ ꯁꯦꯟ ꯇꯥꯜꯂꯤꯅꯤ ꯍꯥꯏꯗꯅꯅꯦ, ꯆꯥꯕ ꯊꯛꯄ ꯃꯇꯝ ꯆꯥꯗ꯭ꯔꯕꯗꯤ ꯅꯥꯔꯛꯀꯅꯤꯀꯣ, ꯅꯥꯍꯟꯒꯅꯨ꯫" "ꯍꯣꯏ ꯏꯅꯦ, ꯑꯗꯨꯁꯨ ꯆꯨꯝꯃꯤ꯫ ꯆꯥꯎꯇꯣꯟ, ꯏꯅꯦ ꯋꯥ ꯑꯃ ꯍꯪꯒꯦ, ꯅꯪ ꯁꯦꯡꯅꯗꯤ ꯍꯥꯏꯌꯨꯀꯣ꯫" "ꯀꯩ ꯋꯥꯅꯣ ꯏꯅꯦ?" "ꯉꯁꯥꯏ ꯑꯩꯅ ꯂꯩꯋꯥ ꯂꯩꯕ ꯅꯨꯄꯤ ꯑꯗꯨꯅ ꯉꯥꯡꯂꯤꯕꯗꯨ ꯀꯩꯅꯣ? ꯑꯩꯅ ꯂꯥꯛꯄ ꯃꯇꯝꯗ ꯋꯥꯔꯤ ꯂꯦꯞꯈꯤ꯫ ꯅꯣꯏꯕꯨ ꯀꯔꯤ ꯋꯥꯔꯤ ꯁꯥꯟꯅꯒꯦꯅꯦ?" ꯆꯥꯎꯇꯣꯟꯁꯨ ꯏꯉꯛ ꯉꯛꯏ꯫ ꯃꯥꯗꯤ ꯇꯁꯦꯡꯅ ꯑꯁꯤꯒꯨꯝꯕꯒꯤ ꯃꯇꯥꯡ ꯑꯁꯤ ꯌꯥꯎꯅꯤꯡꯗꯦ꯫ ꯌꯥꯝꯅ ꯆꯝꯅ ꯍꯤꯡꯕꯅꯤ꯫ ꯑꯗꯨꯕꯨ ꯁꯥꯟꯅꯈ꯭ꯔꯤꯕ ꯑꯁꯦꯡꯕ ꯋꯥꯔꯤ ꯑꯗꯣ ꯍꯥꯏꯗꯣꯛꯂꯕꯗꯤ ꯋꯥ ꯊꯣꯛꯂꯅꯤ ꯈꯟꯕꯅ ꯑꯇꯣꯞꯄ ꯋꯥꯔꯤ ꯑꯣꯏꯅ ꯍꯥꯏꯖꯤꯜꯂꯛꯂꯦ꯫ "ꯏꯅꯦ, ꯍꯧꯖꯤꯛꯀꯥꯟꯁꯦ ꯀꯩꯊꯦꯜꯅꯦꯅ ꯃꯤꯅ ꯊꯣꯛꯇ꯭ꯔꯤꯕ, ꯄꯣꯠ ꯇꯤꯛꯄꯅ ꯋꯥꯔꯤꯕ, ꯍꯧꯖꯤꯛꯇꯤ ꯑꯦꯟꯁꯥꯡ ꯅꯥꯄꯤ ꯌꯥꯝꯅ ꯇꯥꯡꯕ ꯃꯇꯝꯅꯤꯗꯣ꯫ ꯃꯥꯒꯤ ꯃꯥꯒꯤ ꯏꯃꯨꯡꯁꯤꯡ ꯑꯗꯨꯗꯤ ꯅꯨꯡꯉꯥꯏ ꯌꯥꯏꯐꯕ ꯏꯃꯨꯡꯗꯤ ꯑꯃꯠꯇ ꯌꯥꯎꯗ꯭ꯔꯕꯅꯤꯅ ꯑꯩ ꯋꯥꯔꯦ ꯍꯥꯏꯕꯒꯤ ꯋꯥꯔꯤ ꯁꯥꯟꯅꯔꯤꯅꯤ ꯏꯅꯦ꯫ ꯀꯔꯤ ꯇꯧꯕ ꯌꯥꯎꯔꯒꯦ?" ꯁꯅꯥꯍꯟꯕꯤꯗꯨ ꯀꯩꯁꯨ ꯍꯥꯏꯔꯛꯇ꯭ꯔꯦ꯫ "ꯆꯥꯎꯇꯣꯟ, ꯅꯪꯒꯤ ꯅꯆꯥꯗꯣ ꯑꯍꯨꯝ ꯅꯠꯇ꯭ꯔꯥ?" "ꯃꯥꯅꯦ ꯏꯅꯦ꯫ ꯅꯨꯄꯥꯗꯨꯅ ꯑꯇꯣꯝꯕꯅꯤ꯫" ꯁꯅꯥꯍꯟꯕꯤꯗꯨ ꯎꯝ ꯍꯥꯏꯕꯒꯨꯝ ꯃꯉꯛ ꯅꯣꯝꯃꯤ꯫ ꯇꯟꯖꯥ ꯑꯗꯨꯗ ꯆꯥꯎꯇꯣꯟꯒꯤ ꯊꯣꯡꯒꯥꯟ ꯌꯧꯔꯦ꯫ "ꯏꯅꯦ, ꯋꯥꯔꯤꯗ ꯌꯨꯝ ꯌꯧꯕꯒ ꯈꯪꯍꯧꯗ꯭ꯔꯦ꯫ ꯑꯗꯨꯗꯤ ꯑꯩ ꯑꯃꯨꯛ ꯌꯨꯝꯗ ꯆꯪꯍꯧꯔꯒꯦꯀꯣ꯫" "ꯍꯣꯏ, ꯍꯣꯏ, ꯆꯪꯉꯣ, ꯆꯪꯉꯣ꯫ ꯅꯆꯥ ꯂꯩꯁꯥꯕꯤ ꯐꯥꯔꯕꯅꯤꯅꯅꯦ, ꯅꯨꯡꯉꯥꯏꯖꯔꯝꯒꯅꯤꯗ ꯅꯪꯗꯤ꯫" "ꯍꯣꯏ, ꯏꯅꯦ꯫ ꯑꯗꯨꯗꯤ, ꯏꯅꯦ, ꯑꯩ ꯑꯃꯨꯛ ꯂꯩꯍꯧꯔꯒꯦꯀꯣ꯫" "ꯂꯩꯍꯧꯔꯣ, ꯂꯩꯍꯧꯔꯣ꯫" ꯑꯁꯤ ꯍꯥꯏꯔꯝꯂꯒ ꯆꯥꯎꯇꯣꯟꯁꯨ ꯌꯨꯝꯂꯣꯝꯗ ꯂꯥꯛꯂꯦ꯫ ꯁꯅꯥꯍꯟꯕꯤ ꯃꯌꯨꯝꯗ ꯆꯠꯈ꯭ꯔꯦ꯫ "ꯊꯨꯠ ꯂꯥꯎꯕ ꯃꯥꯅꯁꯨ ꯑꯩꯕꯨꯁꯨ ꯍꯨꯟꯕꯒꯁꯨ ꯁꯥꯔꯤꯌꯦ꯫ ꯑꯩꯅ ꯈꯪꯂꯣꯏ ꯍꯥꯏꯗꯅ ꯈꯜꯂꯤ ꯃꯥꯜꯂꯤꯅꯦ꯫" ꯑꯁꯤ ꯍꯥꯏꯔꯒ ꯆꯥꯎꯇꯣꯟꯗ ꯍꯥꯏꯐꯦꯠ ꯌꯦꯡꯉꯤ꯫ ꯆꯥꯎꯇꯣꯟꯒꯤ ꯃꯑꯣꯡ ꯑꯁꯤ ꯎꯔꯒ ꯁꯅꯥꯍꯟꯕꯤꯅ ꯈꯜꯂꯤ, "ꯑꯣꯟꯊꯣꯛꯅ ꯇꯞꯄꯤꯗ꯫ ꯍꯧꯖꯤꯛꯀꯤ ꯃꯇꯝ ꯑꯁꯤꯗ ꯃꯤꯁꯨ ꯉꯝꯗꯕ ꯃꯥꯅ ꯃꯌꯨꯝ ꯄꯥꯜꯂꯤꯕ ꯑꯁꯤꯕꯨ ꯑꯣꯟꯊꯣꯛꯅ ꯍꯩꯅ ꯄꯥꯟꯈ꯭ꯔꯦꯃꯤ꯫ ꯑꯗꯨꯁꯨ ꯃꯆꯥ ꯑꯍꯨꯝ ꯌꯣꯛꯂꯒ꯫ ꯃꯆꯥꯅꯨꯄꯥ ꯑꯗꯨꯁꯨ ꯄꯪꯆꯥꯎ ꯆꯥꯎꯗ꯭ꯔꯤꯕꯅꯤꯅꯦ꯫" ꯈꯟꯅ ꯈꯟꯅ ꯃꯥꯁꯨ ꯃꯌꯨꯝꯗ ꯆꯠꯈ꯭ꯔꯦ꯫ ꯁꯣꯝꯗ ꯆꯥꯎꯇꯣꯟꯁꯨ ꯃꯌꯨꯝꯗ ꯆꯪꯂꯛꯂꯦ꯫ ꯃꯆꯥꯅꯨꯄꯤ ꯑꯅꯤꯅ ꯆꯥꯛꯈꯨꯝꯗ ꯂꯩꯔꯝꯃꯤ꯫ ꯂꯥꯏꯖꯅ, "ꯏꯃꯥ, ꯀꯩꯗꯧꯔꯒꯦ? ꯉꯁꯤꯗꯤ ꯌꯥꯝ ꯉꯟꯅ ꯍꯟꯖꯤꯜꯂꯛꯏꯗ?" "ꯀꯩꯁꯨ ꯇꯧꯗꯦꯗ, ꯏꯁꯥꯁꯦ ꯈꯔ ꯋꯥꯔꯕ꯫ ꯑꯗꯨꯒꯤꯅꯦ, ꯌꯨꯝꯗ ꯑꯣꯏꯅ ꯄꯣꯊꯥꯔꯨꯔꯒꯦ ꯍꯥꯏꯗꯅ ꯂꯥꯛꯑꯕꯅꯤ꯫" ꯂꯩꯅꯥꯅ ꯍꯪꯂꯛꯏ꯫ "ꯃꯝꯁꯤꯜꯂꯛꯄ ꯀꯥꯟꯁꯤꯗ ꯅꯊꯟꯇ ꯂꯥꯛꯏꯔꯣ ꯏꯃꯥ, ꯀꯩꯊꯦꯜꯗꯒꯤ?" "ꯃꯇꯦꯛ ꯑꯃꯕꯨꯗꯤꯅꯦ, ꯏꯊꯟꯇ ꯂꯥꯛꯏ꯫ ꯑꯁꯥꯏꯗꯒꯤꯅꯦ, ꯅꯕꯣꯛ ꯁꯅꯥꯍꯟꯕꯤꯗꯣ ꯊꯦꯡꯅꯕꯗꯒꯤ ꯃꯥꯒ ꯑꯃꯨꯛ ꯄꯨꯟꯅ ꯂꯥꯛꯃꯤꯟꯅꯔꯤꯅꯤ꯫ ꯀꯔꯤ ꯑꯦꯟꯁꯥꯡ ꯊꯣꯡꯉꯤꯅꯣ ꯅꯣꯏꯒꯤꯗꯨꯕꯣ?" "ꯏꯔꯣꯟꯒꯦ ꯇꯧꯕꯅꯤ, ꯏꯃꯥ꯫" "ꯍꯣꯏ, ꯍꯣꯏ, ꯂꯣꯏꯁꯤꯟꯃꯤꯟꯅꯔꯣ꯫ ꯏꯃꯥ ꯏꯁꯥꯁꯦ ꯉꯥꯏꯍꯥꯛꯇ ꯍꯤꯞꯂꯨꯈꯤꯒꯦ꯫" ꯑꯁꯤ ꯍꯥꯏꯔꯝꯂꯒ ꯆꯥꯎꯇꯣꯟꯗꯣ ꯐꯃꯨꯡ ꯂꯩꯔꯤꯕ ꯀꯥ ꯑꯗꯣꯝꯗ ꯆꯪꯈ꯭ꯔꯦ꯫ ꯃꯃꯥ ꯆꯪꯈ꯭ꯔꯕ ꯇꯨꯡꯗ ꯂꯩꯅꯥꯅ ꯆꯥꯛ ꯊꯣꯡꯅ ꯊꯣꯡꯅ ꯃꯆꯦꯗ ꯋꯥ ꯍꯥꯏꯔꯛꯏ꯫ "ꯏꯆꯦ, ꯅꯪ ꯄꯥꯎ ꯑꯃ ꯇꯥꯖꯕ꯭ꯔꯣ?" "ꯀꯩ ꯄꯥꯎꯅꯣ?" ꯂꯩꯅꯥ ꯃꯁꯥ ꯄꯨꯝꯕ ꯑꯗꯣ ꯃꯆꯦꯗ ꯄꯨꯂꯞ ꯑꯣꯟꯁꯤꯜꯂꯒ ꯃꯈꯣꯜ ꯑꯗꯣ ꯈꯤꯇꯪ ꯄꯤꯛꯇꯛꯅ ꯍꯥꯏꯔꯛꯏ꯫ "ꯏꯕꯣꯛ ꯁꯅꯥꯍꯟꯕꯤꯗꯣ ꯂꯩꯀꯥꯏ ꯃꯌꯥꯝꯅ ꯉꯥꯡꯅꯔꯤꯁꯦ ꯅꯪ ꯀꯩꯝꯇ ꯈꯪꯗꯕ꯭ꯔꯥ ꯍꯥꯏꯕꯅꯤ꯫" "ꯑꯁ, ꯂꯩꯅꯥ, ꯑꯗꯨꯒꯤ ꯃꯇꯥꯡꯗ ꯌꯥꯎꯔꯨꯅꯨꯗ꯫" "ꯌꯥꯎꯕꯒꯤ ꯋꯥ ꯅꯠꯇꯤꯌꯦ꯫ ꯃꯣꯏꯒꯤꯅꯦ, ꯃꯅꯤꯡ ꯊꯪꯕ ꯂꯩꯔꯛꯇꯨꯗꯅꯦ, ꯃꯤ ꯑꯃꯠꯇ ꯆꯠꯄ ꯉꯝꯗ꯭ꯔꯦ ꯍꯥꯏꯁꯤꯅꯦ꯫" "ꯑꯗꯨꯕꯨ ꯅꯪꯕꯨ ꯅꯃꯤꯠꯅ ꯅꯈꯣꯡꯅ ꯎꯔꯕꯣ?" "ꯑꯦ, ꯃꯥꯅ ꯑꯍꯤꯡꯗ ꯂꯥꯏ ꯁꯥꯟꯅꯕꯗꯨꯕꯨ ꯑꯩꯅ ꯂꯨꯝꯃꯒ ꯌꯦꯡꯉꯨꯗ꯭ꯔꯣ? ꯀꯩ ꯋꯥꯅꯣ ꯈꯪꯗꯦꯃꯤ꯫ ꯑꯗꯨꯅꯅꯦ ꯑꯩꯅ ꯍꯥꯏꯔꯤꯁꯦ, ꯅꯪꯅ ꯅꯃꯤꯠꯅ ꯅꯈꯣꯡꯅ ꯎꯗ꯭ꯔꯕ ꯋꯥꯗꯨꯗꯤꯅꯦ, ꯍꯦꯛꯇ ꯉꯥꯡꯒꯅꯨ ꯍꯥꯏꯕ꯫" "ꯑꯇꯣꯞꯄꯗ ꯍꯥꯏꯕ ꯅꯠꯇꯦ, ꯏꯆꯦꯗ ꯍꯥꯏꯕꯅꯤ ꯀꯩꯅꯣ꯫" ꯑꯃꯨꯛ ꯆꯥꯛ ꯊꯣꯡꯂꯤꯕ ꯑꯗꯨꯗ ꯑꯣꯟꯁꯤꯜꯂꯒ ꯃꯊꯟꯇ ꯁꯣꯜꯂꯤ꯫ "ꯂꯩꯀꯥꯏ ꯃꯌꯥꯝꯅ ꯂꯣꯏꯅ ꯈꯪꯅꯔꯒ ꯂꯩꯔꯕ ꯋꯥꯁꯤꯕꯨ ꯑꯃꯨꯛ ꯃꯤꯠꯅ ꯎꯕ ꯎꯗꯕ ꯍꯥꯏꯕ ꯑꯃ ꯇꯧꯔꯒ ꯂꯩꯅꯦ꯫" ꯑꯁꯤ ꯍꯥꯏꯔꯒ ꯃꯥꯁꯨ ꯆꯥꯛꯇꯣ ꯂꯣꯏꯁꯤꯟꯈ꯭ꯔꯦ꯫ ꯆꯥꯛ ꯂꯣꯏꯔꯒ ꯃꯈꯣꯏ ꯄꯨꯟꯅ ꯆꯥꯛ ꯑꯗꯨ ꯆꯥꯃꯤꯟꯅꯔꯒ ꯄꯣꯊꯥꯅꯈ꯭ꯔꯦ꯫ ꯑꯍꯤꯡꯒꯤ ꯃꯇꯝꯅꯤ꯫ ꯁꯣꯝꯗ ꯁꯅꯥꯍꯟꯕꯤ ꯑꯗꯣ ꯌꯥꯡꯀꯣꯛ, ꯎꯆꯥꯟ ꯃꯩ ꯊꯥꯕꯗꯒꯤ ꯑꯇꯩ ꯃꯌꯥꯝ ꯑꯃ ꯃꯃꯥꯡ ꯑꯗꯨꯗ ꯊꯝꯃꯤ, ꯑꯗꯨꯒ ꯂꯥꯏꯔꯤꯛ ꯑꯃ ꯃꯈꯨꯠꯅ ꯄꯥꯏꯔꯒ ꯂꯩꯔꯤ꯫ ꯉꯥꯏꯍꯥꯛ ꯑꯗꯨꯝꯅ ꯂꯩꯔꯝꯂꯒ ꯂꯥꯏꯔꯤꯛ ꯑꯗꯣ ꯄꯥꯕ ꯂꯣꯏꯁꯤꯜꯂꯒ ꯈꯨꯝꯖꯤꯜꯂꯒ ꯅꯥꯀꯟꯗ ꯊꯝꯃꯤ꯫ "ꯏꯁ, ꯀꯅꯥꯗ ꯄꯥꯜꯍꯟꯅꯤ? ꯁꯤꯗꯤ ꯀꯅꯥꯗ ꯆꯥꯡꯌꯦꯡ ꯇꯧꯅꯤ? ꯀꯅꯥꯗ ꯇꯧꯅꯤ ꯁꯤꯗꯤ?" ꯑꯁꯤ ꯍꯥꯏꯗꯨꯅ ꯃꯥꯒꯤ ꯌꯨꯝꯊꯪꯅꯕꯁꯤꯡ ꯑꯗꯨꯗ ꯑꯁꯨꯝ ꯈꯜꯂꯛꯏ꯫ ꯃꯇꯝ ꯑꯗꯨꯗ ꯁꯅꯥꯍꯟꯕꯤꯗꯣ ꯋꯥꯈꯜꯗ ꯆꯥꯎꯇꯣꯟꯕꯨ ꯈꯪꯅꯤꯡ ꯅꯤꯡꯁꯤꯡꯂꯛꯏ꯫ "ꯑꯇꯩꯗꯤ ꯀꯩꯊꯦꯜꯗ ꯂꯩꯍꯧꯔꯤ ꯏꯅꯦ꯫ ꯑꯩꯁꯦ ꯉꯁꯤꯗꯤ ꯏꯁꯥꯁꯦ ꯈꯔ ꯅꯨꯡꯉꯥꯏꯇꯕ, ꯑꯗꯨꯒꯤ ꯌꯨꯝꯗ ꯑꯣꯏꯅ ꯄꯣꯊꯥꯔꯒꯦ ꯍꯥꯏꯗꯅ ꯑꯩꯅ ꯍꯥꯟꯅ ꯂꯥꯛꯑꯕ꯫" ꯋꯥꯐꯝ ꯑꯁꯦ ꯅꯤꯡꯁꯤꯡꯂꯛꯂꯤ꯫ ꯑꯁꯤꯗꯒꯤ ꯃꯥꯏꯊꯣꯡ ꯑꯗꯨ ꯅꯣꯛꯂꯛꯏ꯫ "ꯂꯩꯔꯦ꯫" ꯑꯁꯤ ꯍꯥꯏꯔꯒ ꯃꯥꯒꯤ ꯅꯥꯀꯟꯗ ꯂꯩꯔꯤꯕ ꯂꯥꯏ ꯐꯗꯤꯕꯤ ꯑꯗꯣ ꯄꯥꯏꯈꯠꯂꯒ ꯂꯥꯏꯁꯣꯟ ꯈꯔ ꯁꯣꯟꯈ꯭ꯔꯦ꯫ ꯃꯊꯪꯒꯤ ꯑꯌꯨꯛ ꯑꯗꯨꯗꯅꯤ꯫ ꯆꯥꯎꯇꯣꯟ ꯑꯗꯣ ꯍꯧꯒꯠꯂꯛꯇꯨꯅ ꯃꯄꯥꯟꯗ ꯊꯣꯛꯂꯛꯏ꯫ ꯃꯁꯥꯗꯣ ꯅꯨꯡꯉꯥꯏꯇꯕ ꯍꯦꯟꯖꯤꯜꯂꯛꯏ꯫ ꯇꯦꯡꯂꯤ ꯌꯥꯡꯂꯤꯔꯒ ꯃꯆꯤꯟꯗ ꯁꯣꯜꯂꯤ꯫ "ꯀꯩꯗꯧꯔꯕꯅꯣ ꯈꯪꯗꯦꯅꯦ ꯏꯁꯥꯁꯤꯁꯨ꯫" ꯑꯃꯨꯛ ꯁꯣꯔ ꯑꯁꯥꯡꯕ ꯑꯃ ꯍꯣꯟꯗꯣꯛꯏ꯫ ꯇꯟꯖꯥ ꯑꯗꯨꯗ ꯃꯆꯥꯅꯨꯄꯤ ꯂꯩꯅꯥꯅ ꯍꯪꯂꯛꯏ, "ꯏꯃꯥ, ꯏꯁꯥ ꯀꯩꯗꯧꯔꯦ ꯍꯥꯏꯕꯅꯣ?" "ꯀꯩꯁꯨ ꯇꯧꯗꯦ꯫ ꯀꯩꯅꯣ, ꯏꯁꯥꯁꯦ ꯏꯔꯨꯝ ꯂꯨꯝꯕꯒꯤ ꯃꯑꯣꯡꯗ ꯑꯃ ꯇꯧꯕ꯫" "ꯏꯁꯥ ꯅꯨꯡꯉꯥꯏꯇ꯭ꯔꯗꯤ ꯉꯁꯤꯗꯤ ꯄꯣꯊꯥꯔꯣ, ꯀꯩꯊꯦꯜꯗ ꯆꯠꯂꯨꯔꯅꯨ꯫" "ꯍꯥ? ꯀꯩꯁꯨ ꯇꯧꯔꯣꯏꯗ꯫ ꯉꯔꯥꯡꯅꯦ ꯌꯥꯍꯤꯞ ꯈꯔ ꯊꯤꯕꯒꯤ ꯑꯣꯏꯔꯝꯒꯅꯤ꯫ ꯊꯕꯛ ꯏꯪꯈꯥꯡꯗꯣ ꯂꯣꯏꯁꯤꯜꯂꯣ꯫ ꯑꯩ ꯀꯩꯊꯦꯜꯗ ꯆꯠꯅꯕ ꯇꯧꯒꯦ꯫" ꯑꯁꯤ ꯍꯥꯏꯔꯝꯂꯒ ꯃꯁꯥ ꯑꯗꯣ ꯈꯔ ꯇꯦꯡꯂꯤ ꯌꯥꯡꯂꯤꯔꯒ ꯏꯃꯨꯡꯗ ꯑꯃꯨꯛ ꯆꯪꯈ꯭ꯔꯦ꯫ ꯆꯥꯎꯇꯣꯟ ꯀꯩꯊꯦꯜ ꯆꯠꯄꯒꯤꯗꯃꯛꯇ ꯑꯃꯨꯛ ꯂꯣꯏꯁꯤꯜꯂꯒ ꯊꯣꯛꯂꯛꯏ꯫ ꯊꯣꯡꯒꯥꯟ ꯌꯧꯔꯛꯄꯗ ꯁꯅꯥꯍꯟꯕꯤꯒ ꯃꯥꯌꯣꯛꯅꯔꯦ꯫ "ꯆꯥꯎꯇꯣꯟ, ꯀꯩꯊꯦꯜꯗ ꯑꯃꯨꯛ ꯆꯠꯀꯗꯧꯔꯕ꯭ꯔꯣ?" "ꯑꯧ ꯏꯅꯦ, ꯀꯩꯊꯦꯜꯗ ꯑꯃꯨꯛ ꯆꯠꯂꯒꯦ꯫" "ꯍꯩꯃꯥ, ꯅꯪꯕꯨ ꯉꯔꯥꯡ ꯅꯁꯥ ꯅꯨꯡꯉꯥꯏꯇꯦꯅ ꯍꯥꯏꯕꯗꯨꯗꯤ ꯀꯩꯁꯨ ꯇꯧꯗ꯭ꯔꯕꯣ?" "ꯀꯩꯁꯨ ꯇꯧꯗ꯭ꯔꯦ ꯏꯅꯦ꯫ ꯌꯥꯍꯤꯞ ꯊꯤꯕꯒꯤꯔ ꯀꯩꯅꯣ ꯏꯁꯥꯁꯦ ꯏꯔꯨꯝ ꯂꯨꯝꯕꯒꯤ ꯃꯑꯣꯡꯗꯤ ꯇꯧꯏ꯫" "ꯍꯣꯏ, ꯍꯣꯏ, ꯑꯗꯨꯗꯤꯅꯦ, ꯏꯅꯦꯁꯨ ꯌꯨꯝꯗ ꯑꯃꯨꯛ ꯍꯜꯂꯒꯦꯀꯣ꯫" "ꯍꯣꯏ ꯏꯅꯦ꯫" ꯆꯥꯎꯇꯣꯟꯗꯤ ꯀꯔꯤꯁꯨ ꯈꯪꯗꯕꯅꯤꯅ ꯑꯁꯨꯝ ꯂꯥꯛꯏ꯫ ꯁꯅꯥꯍꯟꯕꯤ ꯃꯥꯒꯤ ꯊꯣꯡꯒꯥꯟ ꯌꯧꯔꯛꯄꯗ ꯂꯥꯞꯅ ꯆꯠꯈ꯭ꯔꯤꯕ ꯆꯥꯎꯇꯣꯟꯗ ꯌꯦꯡꯉꯤ, ꯑꯗꯨꯒ ꯃꯆꯤꯜ ꯑꯗꯨꯗ ꯅꯣꯛꯂꯛꯏ꯫ ꯃꯥꯁꯨ ꯃꯌꯨꯝꯗ ꯑꯃꯨꯛ ꯆꯪꯈ꯭ꯔꯦ꯫ ꯁꯣꯝꯗꯅ ꯅꯨꯡꯊꯤꯜꯒꯤ ꯃꯇꯝ ꯌꯧꯁꯤꯜꯂꯛꯄ ꯑꯗꯨꯗ ꯆꯥꯎꯇꯣꯟ ꯑꯗꯣ ꯃꯁꯥꯗꯣ ꯑꯃꯨꯛꯀ ꯍꯦꯟꯅ ꯅꯨꯡꯉꯥꯏꯇꯕ ꯍꯦꯟꯖꯤꯜꯂꯛꯏ꯫ ꯉꯁꯥꯏ ꯃꯈꯩꯗꯤ ꯃꯁꯥꯇꯃꯛ ꯂꯨꯝꯂꯝꯕꯅꯤ, ꯑꯗꯨꯕꯨ ꯃꯔꯛ ꯃꯔꯛꯇ ꯃꯀꯣꯛ ꯉꯥꯎꯁꯤꯜꯂꯛꯂꯦ꯫ "ꯆꯥꯎꯇꯣꯟ, ꯅꯪꯕꯨ ꯀꯩꯗꯧꯔꯒꯦ?" ꯅꯥꯀꯟꯗꯒꯤ ꯅꯨꯄꯤ ꯑꯃꯅ ꯍꯪꯂꯛꯄꯅꯤ꯫ ꯆꯥꯎꯇꯣꯟꯁꯨ ꯅꯨꯄꯤ ꯑꯁꯤꯗ ꯍꯥꯏꯐꯦꯠ ꯌꯦꯡꯂꯒ ꯈꯨꯝꯃꯤ, "ꯀꯣꯛꯁꯦ ꯑꯃꯨꯛ ꯑꯃꯨꯛ ꯌꯥꯝꯅ ꯀꯟꯅ ꯀꯟꯅ ꯉꯥꯎꯏ, ꯏꯆꯦ꯫" "ꯍꯩꯃꯥ, ꯅꯁꯥꯗꯣ ꯉꯝꯗ꯭ꯔꯗꯤ ꯅꯪꯕꯨ ꯌꯨꯝꯗ ꯄꯣꯊꯥꯔꯒ ꯂꯩꯕ ꯌꯥꯗ꯭ꯔꯣ? ꯍꯧꯒꯠꯂꯣ, ꯍꯧꯒꯠꯂꯣ꯫ ꯉꯁꯤꯗꯤꯅꯦ ꯌꯨꯝꯗ ꯄꯣꯊꯥꯔꯨꯔꯣ꯫ ꯉꯔꯥꯡꯗꯒꯤꯅꯦ ꯅꯪꯅ ꯅꯁꯥ ꯅꯨꯡꯉꯥꯏꯇꯦ ꯍꯥꯏꯔꯤꯁꯦ꯫ ꯏꯕꯦꯝꯃ, ꯁꯦꯟꯁꯤꯗꯤꯅꯦ ꯁꯤꯗ꯭ꯔꯤ ꯐꯥꯎꯕ ꯇꯥꯟꯕ ꯌꯥꯏꯗꯣ꯫ ꯗꯤꯍꯦꯅꯅꯦ ꯃꯔꯨꯅꯤꯀꯣ꯫ ꯗꯤꯍꯦ ꯃꯥꯅꯕꯨ ꯐꯠꯇ꯭ꯔꯕ ꯊꯕꯛ ꯑꯃꯠꯇ ꯇꯧꯕ ꯉꯝꯂꯣꯏꯗꯧꯔꯤꯕꯅꯤ꯫" ꯅꯨꯄꯤ ꯑꯗꯨꯒ ꯇꯧꯗꯨꯅ ꯆꯥꯎꯇꯣꯟ ꯃꯥꯒꯤ ꯄꯣꯠꯆꯩꯁꯤꯡ ꯑꯗꯨ ꯂꯣꯏꯁꯤꯜꯂꯤ꯫ "ꯅꯪꯕꯨ ꯑꯥ ꯇꯥꯅ ꯆꯠꯄ ꯉꯝꯒꯗꯧꯔꯤꯕ꯭ꯔꯣ?" "ꯉꯝꯅꯤꯗ, ꯏꯆꯦ꯫ ꯏꯆꯦ, ꯑꯩ ꯄꯣꯠꯁꯤꯡꯁꯦ ꯑꯉꯥꯡ ꯊꯥꯔꯒ ꯂꯧꯔꯁꯨ ꯂꯧꯍꯜꯂꯒꯦ꯫ ꯏꯆꯦ ꯍꯣꯏꯅꯦ ꯉꯥꯏꯍꯥꯛ ꯁꯪꯕꯤꯔꯝꯃꯨ꯫" "ꯍꯣꯏꯅꯦ, ꯄꯣꯠꯁꯤꯕꯨꯗꯤꯅꯦ ꯁꯪꯂꯝꯂꯒꯦ꯫ ꯑꯗꯣ ꯅꯪꯕꯨ ꯑꯥ ꯌꯧꯅꯕ ꯆꯠꯄ ꯉꯝꯗꯧꯔꯤꯕ꯭ꯔꯥ ꯍꯥꯏꯕꯅꯤꯅꯦ?" "ꯉꯝꯅꯤꯗ, ꯏꯆꯦ, ꯑꯗꯨꯒꯤꯗꯤ ꯀꯩꯁꯨ ꯇꯧꯔꯣꯏ꯫ ꯑꯗꯨꯗꯤ ꯏꯆꯦ, ꯑꯩ ꯑꯃꯨꯛ ꯆꯠꯂꯒꯦꯀꯣ꯫" "ꯍꯣꯏ, ꯍꯣꯏ, ꯆꯠꯂꯣ, ꯆꯠꯂꯣ꯫" ꯆꯥꯎꯇꯣꯟ ꯃꯌꯨꯝꯗ ꯂꯥꯛꯂꯦ꯫ ꯃꯌꯨꯝ ꯌꯧꯕ ꯑꯗꯨ ꯐꯥꯎꯕꯗ ꯃꯀꯣꯛ ꯑꯗꯣ ꯉꯥꯎꯕꯅ ꯆꯥꯎꯇꯣꯟ ꯀꯔꯤꯒꯨꯝꯕ ꯀꯥꯟꯗ ꯉꯥꯏꯍꯥꯛ ꯂꯦꯞꯂꯒ ꯅꯠꯇ꯭ꯔꯒ ꯐꯝꯂꯒ ꯂꯩꯕꯁꯨ ꯌꯥꯎꯏ꯫ ꯑꯁꯨꯝꯅ ꯎꯆꯤꯟ ꯅꯥꯆꯤꯟꯅ ꯃꯌꯨꯝꯗ ꯌꯧꯔꯛꯂꯦ꯫ ꯃꯃꯥꯅ ꯂꯥꯛꯄ ꯑꯗꯨ ꯎꯕꯗ ꯐꯤ ꯁꯥꯔꯝꯕꯤ ꯂꯥꯏꯖꯅ ꯍꯥꯏꯔꯛꯏ, "ꯏꯃꯥ, ꯀꯩꯗꯧꯔꯒꯦ?" ꯆꯥꯎꯇꯣꯟ ꯃꯥꯡꯒꯣꯜ ꯑꯗꯨꯗ ꯀꯥꯈꯠꯂꯤ꯫ ꯃꯀꯣꯛꯇꯣ ꯈꯖꯤꯛ ꯉꯥꯎꯕꯅ ꯃꯈꯨꯠꯇꯨꯅ ꯍꯥꯏꯐꯦꯠ ꯄꯥꯏꯔꯒ ꯂꯩ꯫ ꯉꯥꯏꯍꯥꯛ ꯑꯗꯨꯝꯅ ꯂꯩꯔꯒ ꯆꯥꯎꯇꯣꯟ ꯏꯃꯨꯡꯗ ꯇꯞꯅ ꯇꯞꯅ ꯆꯪꯕ ꯍꯧꯏ꯫ ꯃꯆꯥꯅꯨꯄꯤꯗ ꯋꯥꯁꯨ ꯍꯥꯏꯔꯤ, "ꯀꯣꯛꯁꯦ ꯉꯥꯎꯕꯗꯒꯤꯅꯦ ꯌꯨꯝꯗ ꯑꯣꯏꯅ ꯄꯣꯊꯥꯔꯨꯔꯒꯦꯅ ꯇꯧꯕꯅꯤ꯫ ꯏꯃꯥꯅꯦ ꯉꯥꯏꯍꯥꯛꯇ ꯄꯣꯊꯥꯔꯨꯈꯤꯒꯦ꯫ ꯀꯩꯊꯦꯜꯗꯅꯦ ꯄꯣꯠ ꯆꯩ ꯃꯌꯥꯝ ꯑꯃ ꯂꯩꯍꯧꯔꯤꯕꯅꯤ꯫ ꯅꯆꯦꯒ ꯇꯧꯔꯒꯅꯦ ꯑꯃꯨꯛꯇꯅꯦ ꯂꯧꯔꯨꯆꯣ ꯆꯠꯂꯣ꯫" ꯑꯁꯤ ꯍꯥꯏꯔꯒ ꯏꯃꯨꯡꯗ ꯆꯪꯈ꯭ꯔꯦ꯫ ꯂꯥꯏꯖ ꯀꯣꯟꯗꯒꯤ ꯀꯨꯝꯊꯔꯛꯇꯨꯅ ꯃꯃꯥꯒꯤ ꯃꯅꯥꯛꯇ ꯆꯪꯂꯛꯏ꯫ ꯆꯥꯎꯇꯣꯟꯗꯨ ꯐꯃꯨꯡꯗ ꯍꯤꯞꯇꯨꯅ ꯂꯩꯔꯝꯃꯤ꯫ "ꯀꯌꯥꯝ ꯉꯥꯎꯔꯤꯕ ꯀꯣꯛꯅꯣ, ꯏꯃꯥ?" "ꯀꯩꯁꯨ ꯇꯧꯗꯦꯗ, ꯏꯃꯥꯅꯦ ꯉꯥꯏꯍꯥꯛ ꯇꯨꯃꯤꯟꯅ ꯄꯣꯊꯥꯒꯦ, ꯃꯔꯥꯏꯅ ꯐꯖꯔꯛꯆꯅꯤ꯫" ꯂꯥꯏꯖꯥꯁꯨ ꯋꯥ ꯑꯃꯠꯇ ꯍꯥꯏꯔꯝꯗ꯭ꯔꯦ꯫ ꯃꯅꯥꯎꯅꯨꯄꯤꯒꯤ ꯃꯅꯥꯛꯇ ꯂꯥꯛꯑꯒ ꯍꯥꯏꯔꯛꯏ, "ꯂꯩꯅꯥ, ꯀꯩꯊꯦꯜꯗ ꯏꯃꯥꯒꯤ ꯄꯣꯠ ꯃꯌꯥꯝ ꯑꯃ ꯂꯩꯍꯧꯋꯤ ꯍꯥꯏ, ꯂꯧꯔꯨꯁꯤ ꯂꯥꯛꯑꯣ꯫" "ꯑꯦ, ꯏꯃꯥꯗꯤ ꯀꯗꯥꯏꯗ ꯂꯩꯈ꯭ꯔꯕ?" "ꯏꯃꯥꯗꯣ ꯃꯀꯣꯛ ꯉꯥꯎꯏ ꯍꯥꯏꯗꯅ ꯃꯁꯥ ꯉꯥꯛꯇ ꯆꯪꯂꯛꯑꯒꯅꯦ, ꯐꯃꯨꯡꯗ ꯍꯤꯞꯂꯒ ꯂꯩꯍꯧꯋꯤ꯫ ꯏꯕꯥꯅꯤ ꯑꯝꯇ ꯂꯧꯔꯨꯁꯤ ꯂꯥꯛꯑꯣ꯫" "ꯍꯣꯏ ꯏꯆꯦ, ꯆꯠꯁꯦ꯫" ꯑꯁꯤ ꯍꯥꯏꯔꯒ ꯃꯈꯣꯏ ꯑꯅꯤ ꯑꯗꯣ ꯊꯣꯛꯂꯛꯂꯤ꯫ ꯁꯪꯒꯣꯏꯗ ꯂꯩꯔꯤꯕ ꯃꯅꯥꯎꯅꯨꯄꯥ ꯑꯗꯨꯗ ꯑꯣꯟꯁꯤꯜꯂꯒ ꯍꯥꯏꯔꯝꯃꯤ, "ꯏꯕꯨꯡꯉꯣ, ꯏꯃꯥꯗꯣ ꯐꯃꯨꯡꯗ ꯍꯤꯞꯍꯧꯕꯅꯤ, ꯃꯀꯣꯛ ꯉꯥꯎꯋꯦꯅꯁꯨ ꯍꯥꯏꯍꯧꯕꯅꯤ꯫ ꯅꯪ ꯏꯃꯥꯒꯤ ꯃꯅꯥꯛꯇ ꯆꯪꯂꯒ ꯂꯩꯔꯝꯃꯨꯀꯣ꯫" "ꯍꯣꯏ ꯏꯆꯦ꯫" ꯃꯈꯣꯏ ꯑꯅꯤꯁꯨ ꯂꯥꯛꯂꯤ꯫ ꯅꯨꯃꯤꯠ ꯑꯗꯨꯒꯤ ꯅꯨꯃꯤꯗꯥꯡ ꯋꯥꯏꯔꯝꯅꯤ꯫ ꯆꯥꯎꯇꯣꯟꯗꯣ ꯍꯧꯕꯨꯗꯤ ꯍꯧꯒꯠꯂꯦ ꯍꯥꯏꯕꯕꯨ ꯃꯁꯥ ꯑꯗꯣ ꯏꯉꯥꯎ ꯉꯥꯎꯔꯤ꯫ ꯑꯗꯨꯕꯨ ꯂꯥꯏꯊꯣꯛꯅ ꯋꯥꯈꯜꯗ ꯈꯜꯂꯤ, "ꯇꯨꯝꯕ ꯈꯔ ꯍꯦꯟꯖꯤꯟꯈ꯭ꯔꯕ ꯃꯥꯜꯂꯦ, ꯏꯉꯥꯎ ꯉꯥꯎꯔꯤꯗ ꯏꯁꯥꯁꯦ꯫ ꯉꯥꯏꯍꯥꯛ ꯂꯩꯔꯒ ꯐꯖꯔꯛꯀꯅꯤ" ꯈꯟꯗꯨꯅ ꯑꯗꯨꯃꯛ ꯂꯩꯊꯣꯛꯂꯤ꯫ ꯑꯗꯨꯕꯨ ꯃꯁꯤꯒꯤ ꯃꯈꯥ ꯇꯥꯕ ꯆꯥꯎꯇꯣꯟꯒꯤ ꯐꯤꯕꯝꯗꯤ ꯑꯁꯨꯝ ꯑꯁꯨꯝ ꯁꯥꯊꯤꯔꯛꯂꯤ꯫ ꯀꯩꯁꯨ ꯂꯩꯇꯕ ꯄꯣꯠꯇ ꯏꯁꯥꯎꯗ ꯁꯥꯎꯕ, ꯏꯁꯧ ꯌꯥꯝꯅ ꯂꯥꯡꯕ, ꯃꯆꯥ ꯃꯁꯨꯗ ꯉꯥꯡꯕ ꯃꯇꯝꯗ ꯅꯤꯡꯊꯤ ꯅꯨꯡꯉꯥꯏꯅ ꯉꯥꯡ ꯆꯩꯗꯕ ꯌꯥꯝꯅ ꯇꯧꯔꯛꯂꯤ꯫ ꯑꯃꯨꯛ ꯑꯃꯨꯛꯁꯨ ꯃꯁꯥ ꯑꯁꯦ ꯒ꯭ꯌꯥꯟ ꯇꯥꯗꯕ, ꯒ꯭ꯌꯥꯟ ꯃꯥꯡꯕ ꯑꯁꯤꯒꯨꯝꯕꯅꯆꯤꯡꯕ ꯌꯥꯝꯅ ꯇꯧꯔꯤ꯫ ꯉꯁꯤꯁꯨ ꯆꯥꯎꯇꯣꯟ ꯂꯩꯅꯥꯗ ꯑꯣꯟꯁꯤꯜꯂꯒ ꯉꯥꯡꯂꯤ, "ꯅꯪꯕꯨ ꯈꯔ ꯈꯔ ꯉꯟꯅ ꯍꯧꯒꯠꯂꯒ ꯊꯕꯛ ꯏꯪꯈꯥꯡꯁꯦ ꯊꯨꯅ ꯂꯣꯏꯁꯤꯟꯕ ꯌꯥꯗ꯭ꯔꯣ, ꯍꯥ? ꯑꯍꯤꯡ ꯆꯨꯞꯄ ꯑꯃ ꯀꯩꯗꯧꯔꯒ ꯂꯩꯒꯦ ꯍꯥꯏꯕꯅꯤꯗ?" "ꯏꯃꯥ, ꯑꯩꯅ ꯍꯧꯒꯠꯂꯤꯁꯤꯕꯨ ꯀꯌꯥꯝ ꯊꯦꯡꯂꯒꯦ?" "ꯀꯩꯅꯣ, ꯀꯌꯥꯝ ꯊꯦꯡꯕꯕꯣ? ꯑꯩꯉꯣꯟꯗ ꯑꯃꯨꯛ ꯑꯣꯟꯁꯤꯜꯂꯒ ꯅꯪꯅ ꯍꯪꯂꯛꯏꯕꯅꯤꯅꯦ, ꯍꯥ?" ꯂꯩꯅꯥꯗꯨ ꯈꯨꯝꯕ ꯇꯜꯂꯗꯨꯅ ꯇꯨꯃꯤꯟꯅ ꯂꯩ꯫ ꯑꯗꯨꯕꯨ ꯆꯥꯎꯇꯣꯟꯗꯤ ꯉꯥꯡꯕ ꯂꯦꯞꯇꯦ꯫ ꯃꯈꯥ ꯑꯁꯨꯝ ꯁꯝꯊꯔꯒ ꯉꯥꯡꯂꯒ ꯂꯩꯔꯤ꯫ "ꯏꯆꯥꯅꯦꯅ ꯇꯧꯔꯤꯁꯤꯅꯅꯦ, ꯏꯃꯥ ꯏꯄꯥ ꯉꯥꯛꯇ ꯄꯣꯛꯁꯤꯜꯂꯦ꯫ ꯆꯥꯎꯔꯛ ꯁꯥꯡꯂꯛꯂꯦ ꯍꯥꯏꯗꯅ ꯃꯃꯥ ꯑꯩꯅ ꯍꯥꯏꯕ ꯉꯥꯡꯕ ꯑꯁꯦ ꯑꯃꯠꯇ ꯇꯥꯗ꯭ꯔꯦ꯫ ꯑꯩꯒꯤ ꯆꯤꯟꯊꯛꯇ ꯑꯣꯏꯅꯅꯦ ꯈꯨꯝꯂꯛꯑꯦ꯫ ꯀꯔꯤꯅꯣ, ꯀꯔꯤꯅꯣ, ꯆꯥꯎꯇꯣꯟ ꯑꯩꯒꯤ ꯂꯥꯏꯕꯛꯁꯤꯕꯣ? ꯃꯣꯏ ꯃꯄꯥꯗꯨꯁꯨꯅꯦ, ꯃꯆꯥ ꯂꯥꯛꯅ ꯐꯥꯅ ꯉꯝꯗꯕ ꯃꯌꯥꯝ ꯑꯁꯦ ꯍꯨꯟꯗꯣꯛꯂꯝꯂꯒ ꯉꯟꯇꯥꯅ ꯍꯦꯛ ꯁꯤꯗꯣꯛꯈꯤ꯫ ꯃꯆꯥꯁꯤꯡꯁꯦ ꯀꯃꯥꯏꯅ ꯀꯝꯗꯧꯅ ꯌꯣꯛꯇꯣꯏꯅꯣ ꯍꯥꯏꯕꯒꯤꯅꯦ ꯋꯥꯈꯜꯒ ꯑꯃꯠꯇꯅꯦ ꯂꯩꯕ ꯅꯠꯇꯦ꯫ ꯉꯔꯥꯡ ꯅꯨꯃꯤꯗꯥꯡꯗꯒꯤ ꯌꯦꯟꯁꯥꯡꯗꯨꯁꯨꯅꯦ ꯑꯣꯟꯊꯣꯛꯅ ꯍꯥꯎꯈꯤꯗ꯭ꯔꯦ꯫ ꯆꯥꯛꯁꯨꯅꯦ, ꯑꯩꯗꯤ ꯑꯄꯦꯠꯄ ꯆꯥꯒꯜꯂꯤ ꯈꯪꯂꯤꯕꯅꯤ꯫ ꯑꯗꯨꯕꯨ ꯆꯥꯛꯇꯣ ꯏꯀꯟ ꯀꯜꯂꯗꯅ ꯁꯥꯏꯕꯗꯅꯦ ꯌꯥꯒꯁꯦ ꯂꯣꯏꯅ ꯅꯥꯔꯕꯅꯦ꯫" ꯂꯩꯅꯥꯗꯣ ꯃꯃꯥꯗ ꯌꯦꯡꯉꯤ꯫ ꯃꯃꯥꯅ ꯍꯥꯏꯔꯤꯕ ꯋꯥ ꯃꯌꯥꯝ ꯑꯗꯣ ꯃꯔꯤ ꯃꯈꯣꯡ ꯑꯃꯠꯇ ꯁꯝꯅꯗ꯭ꯔꯦ꯫ ꯆꯥꯎꯇꯣꯟ ꯉꯥꯡꯕ ꯂꯦꯞꯇꯦ꯫ ꯆꯥꯎꯇꯣꯟꯅ ꯉꯥꯡꯂꯤꯕ ꯑꯗꯨꯒꯤ ꯃꯔꯛ ꯊꯠꯂꯒ ꯂꯩꯅꯥꯅ ꯍꯪꯂꯛꯏ, "ꯏꯃꯥ, ꯀꯩꯅꯣ ꯏꯃꯥꯅ ꯉꯥꯡꯂꯤꯗꯨꯕꯣ?" ꯆꯥꯎꯇꯣꯟꯗꯨ ꯒ꯭ꯌꯥꯟ ꯂꯥꯛꯂꯦ꯫ ꯃꯆꯥꯅꯨꯄꯤꯗ ꯌꯦꯡꯂꯛꯏ꯫ "ꯍꯥ? ꯀꯔꯤ? ꯀꯔꯤ ꯍꯥꯏꯕꯅꯣ? ꯀꯩꯅꯣ ꯉꯁꯥꯏꯗꯒꯤ ꯉꯥꯡꯂꯤꯕ ꯃꯌꯥꯝꯗꯨꯕꯣ? ꯃꯔꯤ ꯃꯈꯣꯡ ꯑꯃꯠꯇ ꯁꯝꯅꯗ꯭ꯔꯦ ꯍꯥꯏꯕ?" ꯆꯥꯎꯇꯣꯟꯗꯣ ꯐꯝꯂꯝꯕꯗꯒꯤ ꯐꯨꯛ ꯍꯧꯒꯠꯂꯛꯏ꯫ "ꯉꯥꯡꯅꯤꯡꯂꯒ ꯉꯥꯡꯅꯤ, ꯉꯥꯡꯅꯤꯡꯗ꯭ꯔꯒ ꯇꯣꯛꯀꯅꯤ꯫ ꯃꯔꯤ ꯃꯈꯣꯡ ꯁꯝꯅꯒꯦꯔꯥ ꯁꯝꯅꯔꯣꯏꯔꯥ, ꯉꯥꯡꯂꯦ ꯍꯥꯏꯔꯗꯤꯅꯦ ꯉꯥꯡꯂꯦ꯫ ꯅꯄꯥ ꯀꯅꯥꯅ ꯃꯣꯗꯣ ꯂꯩꯆꯤꯟꯗꯧꯔꯤꯒꯦ, ꯍꯥ?" ꯑꯁꯤ ꯍꯥꯏꯔꯒ ꯐꯦꯠ ꯂꯥꯎꯗꯨꯅ ꯏꯃꯨꯡꯗ ꯆꯪꯈ꯭ꯔꯦ꯫ ꯂꯩꯅꯥ ꯃꯃꯥꯒꯤ ꯃꯇꯧ ꯑꯗꯨꯗ ꯏꯉꯛ ꯉꯛꯅ ꯌꯦꯡꯗꯨꯅ ꯂꯩꯔꯤ꯫ "ꯀꯩꯅꯣꯅꯦ, ꯑꯩꯈꯣꯏ ꯃꯥꯁꯤꯕꯨ ꯀꯨꯏꯔ ꯀꯨꯏꯔꯒ ꯉꯥꯎꯔꯕ ꯀꯩꯅꯣꯝ ꯇꯧꯔꯤꯅꯦ꯫" ꯑꯁꯤ ꯍꯥꯏꯔꯒ ꯃꯥꯁꯨ ꯊꯕꯛ ꯏꯪꯈꯥꯡ ꯂꯣꯏꯁꯤꯟꯕ ꯌꯥꯕ ꯂꯣꯏꯁꯤꯟꯈ꯭ꯔꯦ꯫ ꯀꯩꯊꯦꯜꯗꯅꯤ꯫ ꯃꯧ ꯅꯍꯥ ꯑꯃ ꯆꯪꯁꯤꯜꯂꯛꯑꯒ, "ꯏꯆꯦ, ꯐꯗꯤꯒꯣꯝꯁꯤꯕꯨ ꯃꯄꯨꯜ 2ꯗ ꯂꯧꯖꯒꯦ꯫" ꯆꯥꯎꯇꯣꯟ ꯇꯥꯗꯦ꯫ ꯃꯥꯒꯤ ꯊꯣꯛꯄ ꯑꯃ ꯃꯪꯂꯒ ꯂꯩꯔꯤ꯫ ꯃꯇꯧ ꯑꯗꯨꯗ ꯅꯨꯄꯤ ꯑꯗꯨꯅ ꯑꯃꯨꯛꯀ ꯍꯪꯖꯤꯜꯂꯛꯏ, "ꯏꯆꯦ, ꯍꯣ ꯏꯆꯦ!" ꯆꯥꯎꯇꯣꯟꯗꯨ ꯏꯈꯪ ꯈꯪꯅ ꯒ꯭ꯌꯥꯟ ꯂꯥꯛꯂꯦ꯫ "ꯍꯥ, ꯏꯕꯦꯝꯃ, ꯀꯩ ꯂꯧꯒꯦ ꯍꯥꯏꯕꯅꯣ?" "ꯑꯗꯨꯕꯨꯔꯣ, ꯐꯗꯤꯒꯣꯝ ꯃꯄꯨꯜ 2 ꯈꯛꯇ ꯄꯤꯕꯤꯔꯛꯑꯣ꯫" "ꯍꯥ, ꯑꯣ, ꯍꯣ ꯍꯣ ꯍꯣꯏ꯫" ꯑꯁꯤ ꯍꯥꯏꯔꯒ ꯒ꯭ꯌꯥꯟ ꯃꯦꯟ ꯇꯥꯗꯅ ꯈꯥꯃꯦꯟ ꯈꯔ ꯌꯣꯝꯁꯤꯜꯂꯛꯂꯦ꯫ ꯃꯥꯒꯤ ꯃꯇꯧ ꯑꯗꯨꯗ ꯃꯧ ꯅꯍꯥ ꯑꯗꯨꯅ ꯑꯃꯨꯛꯀ ꯍꯦꯟꯅ ꯍꯥꯏꯔꯛꯏ, "ꯏꯆꯦ, ꯈꯥꯃꯦꯟ ꯍꯥꯏꯕ ꯅꯠꯇꯤꯌꯦ, ꯐꯗꯤꯒꯣꯝ ꯍꯥꯏꯕꯅꯦ, ꯐꯗꯤꯒꯣꯝ ꯁꯤꯁꯦ꯫" ꯑꯁꯤ ꯍꯥꯏꯔꯒ ꯐꯗꯤꯒꯣꯝ ꯑꯅꯤꯈꯛ ꯃꯈꯨꯠꯅ ꯄꯥꯏꯈꯠꯂꯤ꯫ "ꯍꯥ, ꯐꯗꯤꯒꯣꯝ ꯍꯥꯏꯕ꯭ꯔꯣ? ꯏꯍꯦ, ꯑꯩꯗꯤ ꯏꯉꯥꯎ ꯉꯥꯎꯔꯤꯅꯦ ꯇꯧꯔꯤꯁꯦ꯫" ꯅꯨꯄꯤ ꯑꯗꯨꯁꯨ ꯄꯤꯐꯝ ꯊꯣꯛꯄ ꯄꯩꯁꯥ ꯑꯗꯨ ꯄꯤꯔꯝꯂꯒ ꯆꯠꯈ꯭ꯔꯦ꯫ ꯆꯥꯎꯇꯣꯟꯒꯤ ꯃꯑꯣꯡ ꯑꯗꯨꯗ ꯀꯩꯊꯦꯜꯗ ꯐꯝꯂꯤꯕ ꯃꯌꯥꯝ ꯑꯗꯨꯅ ꯉꯥꯎꯔꯕ꯭ꯔꯥ ꯑꯁꯤꯕꯨ ꯍꯥꯏꯅꯔꯤꯕꯅꯤ꯫ ꯑꯗꯨꯕꯨ ꯆꯥꯎꯇꯣꯟꯒꯤ ꯐꯤꯕꯝꯗꯤ ꯅꯣꯡꯃ ꯅꯣꯡꯃꯒꯤ ꯁꯣꯛꯆꯤꯜꯂꯛꯂꯦ꯫ ꯃꯆꯥ ꯃꯁꯨ ꯂꯩꯔꯤ ꯍꯥꯏꯕ ꯑꯁꯨꯝ ꯑꯁꯨꯝ ꯀꯥꯎꯁꯤꯜꯂꯛꯂꯦ꯫ ꯅꯣꯡꯃ ꯑꯌꯨꯛ ꯑꯃꯁꯨ ꯆꯥꯎꯇꯣꯟ ꯀꯩꯊꯦꯜꯗ ꯆꯠꯇꯕ ꯑꯗꯨꯗ ꯂꯩꯅꯥꯅ ꯍꯪꯂꯨꯕꯅꯤ, "ꯏꯃꯥ, ꯀꯩꯗꯧꯕ ꯌꯥꯎꯒꯦ? ꯉꯁꯤꯗꯤ ꯀꯩꯊꯦꯜꯗ ꯆꯠꯇ꯭ꯔꯤꯁꯤꯕꯣ?" "ꯀꯩꯊꯦꯜ ꯆꯠꯂꯒ ꯀꯩꯗꯧꯏ ꯍꯥꯏꯕꯅꯣ? ꯍꯥ? ꯀꯩꯊꯦꯜ, ꯀꯩꯊꯦꯜ, ꯀꯩꯊꯦꯜ꯫ ꯅꯣꯡ ꯉꯥꯜꯂꯦ ꯀꯩꯊꯦꯜ, ꯅꯨꯃꯤꯠ ꯇꯥꯔꯦ ꯀꯩꯊꯦꯜ꯫ ꯅꯣꯏꯅ ꯀꯩꯊꯦꯜꯗ ꯑꯁꯨꯛ ꯌꯥꯝꯅ ꯆꯣꯞꯄꯤꯁꯦ ꯀꯔꯤꯒꯤꯅꯣ?" "ꯀꯩꯅꯣ ꯏꯃꯥꯅ ꯍꯥꯏꯔꯤꯗꯨꯕꯣ? ꯏꯃꯥꯅ ꯅꯨꯡꯇꯤꯒꯤ ꯀꯩꯊꯦꯜ ꯆꯠꯄꯗꯣ ꯉꯁꯤꯗꯤ ꯆꯠꯂꯔꯣꯏꯗ꯭ꯔꯥ ꯍꯥꯏꯗꯅ ꯆꯨꯝꯅ ꯍꯪꯕꯅꯦ ꯑꯩꯗꯤ꯫" "ꯆꯠꯀꯗꯧꯕ ꯑꯣꯏꯔꯗꯤ ꯉꯁꯥꯏꯅ ꯂꯣꯏꯁꯤꯜꯂꯣꯏꯗ꯭ꯔꯣ? ꯆꯠꯂꯣꯏꯗꯕ ꯑꯣꯏꯕꯒꯤꯅꯦ ꯉꯁꯥꯏ ꯃꯈꯩ ꯐꯝꯃꯤꯁꯦ꯫ ꯅꯪꯕꯨ ꯑꯩꯒꯤ ꯃꯑꯣꯡꯁꯦ ꯎꯗ꯭ꯔꯥ ꯍꯥꯏꯕꯅꯤꯗ꯫ ꯅꯃꯤꯠ ꯑꯗꯨꯁꯨꯅꯦ, ꯅꯍꯥ ꯑꯣꯏꯅ ꯁꯣꯛꯂꯕ꯭ꯔꯅꯦ ꯅꯪꯕꯣ? ꯑꯣ, ꯅꯨꯡꯉꯥꯏꯇꯦꯗ, ꯅꯍꯥ ꯑꯣꯏꯅ ꯅꯃꯤꯠ ꯁꯣꯛꯂꯦ꯫ ꯀꯩꯁꯨ ꯈꯜꯂꯨꯅꯨꯗ, ꯅꯣꯡꯃꯗꯤꯅꯦ, ꯁꯣꯏꯗꯅ ꯅꯈꯣꯏ ꯂꯣꯏꯅ ꯁꯤꯒꯗꯧꯔꯕꯅꯤ꯫" ꯂꯩꯅꯥ ꯃꯃꯥꯒꯤ ꯋꯥꯗꯣ ꯑꯁꯨꯝ ꯇꯥꯔꯤ꯫ ꯉꯥꯡꯂꯤꯅꯦꯅ ꯇꯧꯔꯤꯁꯦ, ꯑꯃꯒꯤ ꯃꯊꯪꯗ ꯑꯃ, ꯑꯃꯒꯤ ꯃꯊꯪꯗ ꯑꯃ, ꯄꯉꯥꯡꯗ ꯉꯥꯡꯁꯤꯜꯂꯤ, ꯄꯪꯄꯨꯟꯗ ꯄꯨꯟꯁꯤꯜꯂꯒ ꯉꯥꯡꯂꯤꯕꯅꯤ꯫ "ꯏꯃꯥ, ꯀꯩꯒꯤꯅꯣ ꯉꯁꯤ ꯀꯩꯊꯦꯜꯗ ꯆꯠꯂꯣꯏꯗꯣꯏꯁꯦ? ꯏꯃꯥꯕꯨ ꯏꯁꯥ ꯅꯨꯡꯉꯥꯏꯇꯕ꯭ꯔꯣ?" "ꯀꯩꯅꯣ, ꯆꯠꯅꯤꯡꯉꯛꯇ꯭ꯔꯕꯒꯤꯅꯦ ꯆꯠꯇ꯭ꯔꯤꯁꯦ꯫ ꯑꯁꯨꯛ ꯀꯨꯏꯅ ꯀꯩꯊꯦꯜꯗ ꯆꯠꯂꯦ, ꯑꯗꯨꯁꯨ ꯅꯨꯡꯇꯤꯒꯤ꯫ ꯅꯣꯡꯃꯇ ꯌꯨꯝꯁꯦ ꯏꯅꯥꯛ ꯈꯨꯜꯂꯛꯄ꯭ꯔꯣ? ꯑꯗꯨꯅꯅꯦ, ꯀꯩꯊꯦꯜ ꯆꯠꯂꯒꯅꯦ ꯀꯩꯁꯨ ꯀꯥꯟꯅꯔꯔꯣꯏ ꯍꯥꯏꯗꯅꯅꯦ ꯆꯠꯂꯣꯏ ꯍꯥꯏꯗꯅ ꯆꯠꯇ꯭ꯔꯤꯅꯤ꯫ ꯉꯥꯏꯈꯣ, ꯅꯪꯅ ꯑꯩꯕꯨ ꯀꯩꯊꯦꯜꯗ ꯑꯁꯨꯛ ꯌꯥꯝꯅ ꯆꯠꯍꯟꯅꯤꯡꯉꯤꯁꯤꯅ ꯀꯩꯒꯤꯅꯣ ꯍꯥ? ꯑꯩꯁꯦ ꯋꯥꯍꯟꯕ ꯌꯥꯝꯅ ꯄꯥꯝꯕ꯭ꯔꯣ ꯅꯪꯕꯣ?" ꯑꯃꯨꯛ ꯃꯁꯥ ꯃꯇꯣꯝꯇ ꯃꯊꯕꯥꯛ ꯑꯗꯨꯗ ꯐꯨꯔꯒ ꯍꯥꯏꯔꯛꯏ, "ꯏꯃꯥ ꯏꯄꯦꯝꯃ, ꯏꯃꯥ ꯏꯄꯦꯝꯃ, ꯍꯦꯛ ꯄꯣꯛꯆꯕ ꯃꯃꯥ ꯑꯩꯕꯨ ꯀꯩꯊꯦꯜꯗ ꯆꯠꯂꯒ ꯑꯁꯨꯛ ꯌꯥꯝꯅ ꯋꯥꯍꯟꯅꯤꯡꯕ ꯃꯆꯥꯁꯤꯕꯨ ꯑꯐꯕ ꯃꯆꯥꯔ ꯁꯤꯕꯣ? ꯀꯃꯥꯏ ꯇꯧꯅꯤ ꯑꯩꯗꯤ?" ꯆꯥꯎꯇꯣꯟꯗꯣ ꯑꯃꯨꯛ ꯀꯞꯄ ꯍꯧꯔꯛꯂꯦ꯫ "ꯀꯩꯅꯣ ꯅꯣꯏꯅ ꯉꯁꯥꯏ ꯃꯈꯩ ꯇꯧꯔꯤꯕ ꯑꯁꯤꯕꯣ? ꯅꯣꯏꯕꯨ ꯄꯣꯛꯆꯕꯒꯤ ꯃꯍꯩꯔꯣ ꯉꯁꯤ ꯑꯩꯉꯣꯟꯗ ꯑꯁꯨꯝꯅ ꯅꯣꯏꯅ ꯇꯧꯔꯤꯕ ꯑꯁꯤꯕꯣ? ꯑꯣ, ꯃꯣꯏ ꯄꯥꯕꯨꯡ, ꯅꯆꯥꯁꯤꯡꯒꯤ ꯃꯇꯧꯁꯦ ꯑꯩꯕꯨ ꯀꯔꯤ ꯑꯣꯏꯔꯁꯤꯒꯦ? ꯅꯪꯅ ꯍꯨꯟꯗꯣꯛꯂꯝꯕ ꯅꯆꯥꯁꯤꯡꯁꯦ ꯉꯁꯤꯗꯤ ꯆꯥꯎꯔꯦ ꯁꯥꯡꯂꯦ꯫ ꯃꯃꯥ ꯑꯩꯒꯤ ꯑꯋꯥꯕꯁꯨ ꯑꯃꯠꯇ ꯈꯪꯗ꯭ꯔꯦ꯫ ꯑꯣ, ꯃꯣꯏ ꯄꯥꯕꯨꯡ!" ꯂꯩꯅꯥꯗꯨ ꯃꯃꯥꯒꯤ ꯃꯇꯧ ꯑꯗꯣ ꯀꯔꯤꯅꯣ ꯈꯪꯗ꯭ꯔꯦ꯫ "ꯏꯃꯥ, ꯅꯪ ꯀꯩꯗꯧꯔꯒꯦ? ꯍꯟꯗꯛ ꯃꯔꯛꯁꯦ ꯂꯥꯏꯒ ꯑꯣꯛꯅꯔꯕꯣ ꯅꯪꯕꯣ?" "ꯀꯩꯅꯣ ꯂꯥꯏ ꯑꯣꯛꯅꯕ ꯍꯥꯏꯕꯗꯨꯅ ꯑꯃꯨꯛ, ꯍꯥ? ꯇꯨꯂꯁꯤꯕꯣꯡ ꯑꯁꯤꯁꯨꯅꯦ ꯂꯥꯏ ꯊꯥꯎꯃꯩ ꯊꯥꯟꯗ꯭ꯔꯤꯕ ꯃꯥꯜꯂꯤꯅꯦ꯫ ꯑꯩꯕꯨ ꯅꯣꯏꯗ ꯂꯥꯏ ꯊꯥꯎꯃꯩ ꯊꯥꯜꯂꯣꯅ ꯍꯥꯏꯗꯅ ꯅꯨꯡꯇꯤꯒꯤ ꯍꯥꯏꯕ ꯅꯠꯇ꯭ꯔꯣ? ꯅꯣꯏꯅ ꯑꯩꯒꯤ ꯋꯥꯁꯦ ꯑꯁꯨꯛ ꯌꯥꯝꯅ ꯇꯥꯗ꯭ꯔꯤꯕꯁꯤꯕꯨ ꯀꯔꯤꯒꯤꯅꯣꯅꯦ ꯍꯥ? ꯀꯔꯤꯒꯤꯅꯣ?" ꯇꯟꯖꯥ ꯑꯗꯨꯗ ꯂꯥꯏꯖꯗꯣ ꯂꯥꯏ ꯊꯥꯎꯃꯩ ꯊꯥꯟꯕꯒꯤ ꯊꯣꯛꯂꯛꯏ꯫ ꯂꯩꯅꯥꯗꯤ ꯏꯃꯨꯡꯗ ꯆꯪꯈ꯭ꯔꯦ꯫ ꯃꯃꯥꯒꯤ ꯃꯑꯣꯡ ꯃꯇꯧ ꯑꯁꯤꯗ ꯃꯍꯥꯛ ꯃꯊꯃꯣꯏ ꯑꯗꯨ ꯅꯨꯡꯉꯥꯏꯇ꯭ꯔꯦ꯫ ꯂꯥꯏꯖ ꯂꯥꯏ ꯊꯥꯎꯃꯩ ꯊꯥꯟꯕ ꯂꯣꯏꯔꯗꯨꯅ ꯃꯥꯡꯒꯣꯟꯗ ꯂꯩꯔꯤꯕ ꯃꯃꯥꯗꯣ ꯑꯣꯟꯁꯤꯜꯂꯒ ꯍꯪꯂꯛꯏ, "ꯏꯃꯥ, ꯀꯩꯒꯤꯅꯣ ꯍꯧꯖꯤꯛ ꯑꯃꯨꯛ ꯀꯞꯂꯤꯕꯗꯨꯅ? ꯍꯥ? ꯑꯩꯕꯣ? ꯅꯪꯒꯤ ꯅꯅꯥꯎꯅꯨꯄꯤ ꯑꯁꯤꯅ ꯑꯩꯕꯨ ꯀꯩꯊꯦꯜꯗꯅꯦ ꯆꯠꯂꯒ ꯌꯥꯝꯅ ꯊꯕꯛ ꯁꯨꯍꯟꯅꯤꯡꯉꯤ꯫ ꯑꯝꯇꯅꯦ ꯉꯥꯡꯂꯨꯆꯣ ꯆꯠꯂꯣ, ꯅꯪꯒꯤ ꯅꯅꯥꯎꯅꯨꯄꯤ ꯑꯁꯦ꯫" ꯂꯥꯏꯖꯗꯣ ꯁꯣꯔ ꯑꯁꯥꯡꯕ ꯑꯃ ꯍꯣꯟꯗꯣꯛꯂꯒ ꯏꯃꯨꯡꯗ ꯆꯪꯈ꯭ꯔꯦ꯫ ꯆꯥꯎꯇꯣꯟ ꯀꯩꯊꯦꯜꯒ ꯆꯠꯅꯤ ꯈꯪꯈꯤꯗ꯭ꯔꯦ꯫ ꯏꯃꯨꯡ ꯃꯅꯨꯡꯒꯤ ꯑꯋꯥꯠ ꯑꯄꯥ ꯑꯃꯠꯇ ꯌꯦꯡꯗ꯭ꯔꯦ꯫ ꯀꯞꯄ ꯂꯥꯎꯕ, ꯃꯥꯒꯤ ꯊꯣꯛꯄ ꯄꯉꯥꯡꯗ ꯉꯥꯡꯕ, ꯑꯃꯨꯛꯁꯨ ꯃꯥꯅ ꯍꯥꯏꯕ ꯋꯥ ꯇꯥꯕꯤꯗꯦ ꯍꯥꯏꯅ ꯑꯃꯨꯛ ꯀꯞꯄ꯫ ꯇꯁꯦꯡꯅ ꯃꯈꯣꯏ ꯃꯆꯤꯟ ꯃꯅꯥꯎ ꯑꯅꯤ ꯑꯗꯨꯗꯤ ꯃꯃꯥ ꯁꯦꯟꯅꯕꯗ ꯑꯋꯥꯕ ꯑꯃ ꯑꯣꯏꯔꯦ꯫ ꯏꯃꯨꯡ ꯑꯗꯨꯕꯨ ꯍꯣꯠꯅꯒꯗ꯭ꯔꯥ, ꯃꯃꯥꯒꯤ ꯃꯑꯣꯡ ꯑꯁꯤꯕꯨ ꯁꯦꯟꯅꯒꯗ꯭ꯔꯥ, ꯇꯁꯦꯡꯅ ꯋꯥꯔꯦ꯫ ꯂꯥꯏꯖꯗꯤ ꯀꯔꯤꯁꯨ ꯍꯥꯏꯗꯅ ꯄꯨꯝꯅꯃꯛ ꯈꯥꯡꯂꯤ꯫ ꯑꯗꯨꯕꯨ ꯂꯩꯅꯥ ꯑꯗꯨꯗꯤ ꯉꯝꯗ꯭ꯔꯦ꯫ ꯃꯃꯥꯒꯤ ꯃꯑꯣꯡ ꯑꯗꯨꯗ ꯁꯥꯎꯅꯤꯡꯂꯗꯨꯅ ꯑꯌꯨꯛ ꯑꯗꯨꯗ ꯃꯃꯥꯒ ꯈꯠꯅꯔꯤ꯫ "ꯏꯃꯥꯕꯨ ꯀꯩꯗꯧꯔꯦ ꯍꯥꯏꯕꯅꯣ? ꯏꯃꯨꯡꯒꯤꯁꯨ ꯀꯔꯤ ꯑꯃꯠꯇ ꯈꯟꯗ꯭ꯔꯦ꯫ ꯅꯣꯡꯃꯇ ꯀꯔꯤ ꯋꯥꯠꯂꯤ, ꯀꯔꯤ ꯆꯥꯔꯤ ꯍꯥꯏꯗꯅ ꯌꯦꯡꯁꯤꯟꯕꯁꯨ ꯌꯦꯡꯁꯤꯟꯗ꯭ꯔꯦ꯫ ꯏꯃꯥꯅ ꯀꯩꯊꯦꯜ ꯆꯠꯄꯁꯨ ꯆꯠꯇ꯭ꯔꯦ꯫ ꯅꯠꯇꯦ, ꯀꯩꯅꯣ ꯍꯥꯏꯕꯅꯤꯗ?" "ꯏꯁ, ꯅꯪ ꯃꯉꯥꯏꯔꯦꯍꯦ ꯏꯃꯨꯡꯒꯤ ꯑꯋꯥꯕ ꯈꯪꯂꯤꯁꯦ꯫ ꯏꯆꯥ ꯆꯥꯎꯔꯕꯅꯤꯅ ꯃꯃꯥ ꯑꯩꯉꯣꯟꯗꯒꯅꯦ ꯈꯨꯗꯣꯝꯕꯤꯅꯒ ꯊꯤꯜꯂꯒ ꯇꯥꯛꯄ ꯍꯧꯔꯕꯅꯦꯕ꯫" "ꯑꯗꯨꯒꯤ ꯅꯠꯇꯤꯌꯦ ꯏꯃꯥ, ꯑꯩꯅ ꯍꯥꯏꯁꯦ ꯈꯤꯇꯪ ꯋꯥꯈꯜ ꯈꯟꯕꯤꯌꯨ ꯍꯥꯏꯕꯅꯦ꯫" "ꯅꯪꯅ ꯍꯥꯏꯔꯤꯁꯤꯗꯤ ꯑꯩꯕꯨ ꯋꯥꯈꯜ ꯈꯟꯊꯗꯦ ꯁꯤꯅꯤꯅꯦ꯫ ꯑꯩ ꯋꯥꯈꯜ ꯈꯟꯗꯦ ꯁꯤꯅꯦꯕ꯫" ꯇꯟꯖꯥ ꯑꯗꯨꯗ ꯂꯥꯏꯖꯅ ꯑꯣꯏꯅ ꯃꯅꯥꯎꯅꯨꯄꯤꯗ ꯉꯥꯡꯂꯛꯏ꯫ "ꯂꯩꯅꯥ, ꯇꯣꯛꯑꯣ ꯌꯥꯔꯦ꯫ ꯀꯩꯗꯧꯔꯒꯦ ꯅꯪꯕꯣ? ꯅꯪꯒꯤ ꯂꯣꯏꯁꯤꯟꯒꯗꯕ ꯊꯕꯛꯗꯣ ꯑꯗꯨꯝ ꯂꯣꯏꯁꯤꯜꯂꯣ꯫" ꯆꯥꯎꯇꯣꯟꯅ, "ꯑꯩꯁꯦ ꯅꯣꯏ ꯃꯌꯥꯝꯒ ꯃꯥꯟꯅꯔꯒꯅꯦ ꯑꯩꯕꯨꯅꯦ ꯇꯣꯉꯥꯟꯅ ꯇꯥꯍꯜꯂꯤꯅꯤꯅꯦ ꯍꯥ? ꯅꯣꯏꯀꯣ, ꯅꯣꯏ ꯑꯩꯅꯅꯦ ꯀꯩꯗꯧꯔꯛꯀꯦ ꯌꯦꯡꯉꯣ꯫" ꯑꯁꯤ ꯍꯥꯏꯔꯒ ꯁꯨꯠ ꯁꯨꯠ ꯀꯞꯂꯒ ꯏꯃꯨꯡꯗ ꯆꯪꯈ꯭ꯔꯦ꯫ ꯃꯈꯣꯏꯁꯨ ꯃꯥꯒꯤ ꯃꯥꯒꯤ ꯃꯊꯧ ꯇꯧꯔꯒ ꯂꯩꯈ꯭ꯔꯦ꯫ ꯆꯥꯎꯇꯣꯟꯗꯤ ꯋꯥꯈꯜ ꯉꯥꯎꯔꯦ꯫ ꯑꯗꯨꯅ ꯏꯃꯨꯡꯗꯒꯤ ꯃꯄꯥꯟꯗ ꯑꯃꯨꯛ ꯊꯣꯛꯂꯛꯂꯒ ꯊꯣꯡꯒꯥꯜꯂꯣꯝꯗ ꯁꯨꯠ ꯁꯨꯠ ꯀꯞꯂꯒ ꯊꯣꯛꯈ꯭ꯔꯦ꯫ ꯆꯥꯎꯇꯣꯟ ꯆꯠꯈꯤꯕ ꯑꯗꯣ ꯃꯈꯣꯏ ꯀꯅꯥ ꯑꯃꯠꯇꯅ ꯎꯍꯧꯗ꯭ꯔꯦ꯫ ꯉꯥꯏꯍꯥꯛꯀꯤ ꯃꯇꯨꯡ ꯃꯈꯣꯏꯅ ꯆꯥꯎꯇꯣꯟꯕꯨ ꯊꯤꯔꯛꯄ ꯃꯇꯝꯗꯗꯤ ꯆꯥꯎꯇꯣꯟ ꯊꯤꯕ ꯐꯪꯗ꯭ꯔꯦ꯫ ꯊꯕꯛ ꯆꯠꯂꯝꯅꯤ ꯍꯥꯏꯅ ꯈꯟꯗꯨꯅ ꯂꯩꯅꯔꯦ꯫ "ꯏꯆꯦ, ꯆꯥꯛ ꯂꯣꯏꯔꯦ꯫ ꯏꯃꯥꯗꯣ ꯍꯟꯖꯤꯜꯂꯛꯇ꯭ꯔꯤꯕ꯭ꯔꯣ?" ꯂꯩꯅꯥꯅ ꯍꯪꯂꯛꯄꯅꯤ꯫ "ꯀꯩꯅꯣ ꯍꯥꯏꯁꯤꯕꯣ? ꯏꯃꯥ ꯍꯟꯖꯤꯜꯂꯛꯇ꯭ꯔꯤꯕ꯭ꯔꯣ ꯍꯧꯖꯤꯛ ꯐꯥꯎꯕ? ꯀꯩꯅꯣ, ꯑꯩꯅ ꯆꯥꯛꯈꯨꯝꯗ ꯂꯩꯔꯒ? ꯑꯁ, ꯑꯩꯗꯤꯕ ꯀꯅꯥꯒꯤꯗ ꯑꯃꯨꯛ ꯂꯩꯈ꯭ꯔꯕꯖꯥꯠꯅꯣ ꯈꯪꯗꯦꯕ꯫ ꯅꯪꯅꯦ ꯆꯥꯛꯇꯣ ꯊꯤꯔꯝꯃꯣ, ꯑꯩ ꯑꯁ꯭ꯋꯥꯏ ꯐꯥꯎꯕꯗꯅꯦ ꯌꯦꯡꯂꯨꯈꯤꯒꯦ꯫" ꯑꯁꯤ ꯍꯥꯏꯔꯝꯂꯒ ꯂꯥꯏꯖꯥ ꯊꯣꯛꯂꯛꯂꯦ꯫ ꯑꯗꯨꯒ ꯌꯨꯝ ꯑꯃꯗ ꯆꯪꯉꯤ꯫ "ꯏꯃꯥꯕꯣꯛ, ꯑꯩꯈꯣꯏ ꯃꯥꯒ ꯂꯥꯛꯄ ꯎꯕ꯭ꯔꯣ?" "ꯎꯗꯦꯅꯦ ꯏꯕꯦꯝꯃ, ꯁꯣꯝꯗꯗꯤ ꯂꯥꯛꯇꯦꯅꯦ꯫" ꯑꯃꯗ ꯑꯃꯨꯛ ꯆꯪꯉꯤ꯫ "ꯏꯅꯝꯃ, ꯑꯩꯈꯣꯏ ꯏꯃꯥꯗꯣ ꯁꯣꯝꯗꯒ ꯂꯥꯛꯄ ꯎꯕ꯭ꯔꯣ?" "ꯂꯥꯏꯖꯥ, ꯁꯣꯝꯗꯗꯤ ꯂꯥꯛꯇꯦꯅꯦ꯫ ꯀꯗꯥꯏꯗ ꯆꯠꯀꯅꯤ ꯍꯥꯏꯔꯝꯒꯦ?" "ꯈꯪꯗꯤꯌꯦ, ꯀꯩꯁꯨ ꯍꯥꯏꯔꯝꯗꯕꯤꯗ ꯌꯨꯝꯗꯒꯤ ꯊꯣꯛꯈ꯭ꯔꯤꯅꯦ꯫" ꯂꯥꯏꯖꯥ ꯂꯩꯀꯥꯏ ꯑꯗꯨꯗ ꯃꯃꯥꯕꯨ ꯊꯤꯔꯤ꯫ ꯑꯗꯨꯕꯨ ꯐꯪꯕ ꯀꯧꯕꯗꯤ ꯂꯩꯇ꯭ꯔꯦ꯫ ꯃꯔꯛꯇꯨꯗ ꯍꯥꯏꯔꯛꯏ, "ꯉꯁꯥꯏ ꯑꯌꯨꯛ ꯑꯩꯅ ꯊꯦꯡꯅꯔꯝꯕꯗꯗꯤ ꯑꯁꯣꯝ ꯅꯥꯀꯟꯒꯤ ꯈꯨꯜ ꯑꯁꯣꯝꯗꯅꯦ ꯆꯠꯈꯤꯕ ꯎꯏ꯫ ꯑꯩꯅ ꯀꯩꯗꯧꯔꯒꯦꯅ ꯍꯪꯂꯁꯨ ꯃꯥꯒꯤ ꯊꯣꯛꯄ ꯑꯃꯅꯦ ꯁꯨꯠ ꯁꯨꯠ ꯇꯧꯔꯒ ꯀꯞꯂꯒ ꯆꯠꯈꯤꯕꯅꯤ꯫" ꯂꯥꯏꯖꯥꯗꯣ ꯃꯀꯣꯛ ꯄꯥꯏꯔꯤ꯫ ꯃꯌꯨꯝꯗ ꯑꯃꯨꯛ ꯍꯟꯖꯤꯜꯂꯛꯂꯦ꯫ "ꯂꯩꯅꯥ, ꯏꯃꯥꯗꯣ ꯂꯩꯇꯦꯅꯦ꯫ ꯏꯃꯥꯕꯣꯛꯅꯅꯦ ꯀꯞꯂꯒ ꯑꯁꯣꯝꯒꯤ ꯈꯨꯜꯂꯣꯝꯗ ꯆꯠꯈꯤꯑꯅ ꯍꯥꯏꯌꯦ꯫" "ꯀꯩꯅꯣ ꯍꯥꯏꯁꯤꯕꯣ? ꯀꯔꯝꯕ ꯈꯨꯟꯗꯅꯣ?" "ꯑꯁꯣꯝꯗꯅꯦ꯫ ꯆꯥꯛꯀꯅꯦ ꯂꯥꯏꯔꯤ꯫ ꯏꯕꯥꯅꯤ ꯑꯝꯇꯅꯦ ꯆꯠꯂꯨꯁꯤ ꯂꯥꯛꯑꯣ꯫" ꯑꯁꯤ ꯍꯥꯏꯔꯒ ꯃꯈꯣꯏ ꯑꯅꯤꯗꯣ ꯂꯥꯛꯂꯦ꯫ ꯑꯗꯨꯕꯨ ꯀꯅꯥ ꯑꯃꯠꯇꯅ ꯈꯪꯉꯤ ꯍꯥꯏꯗ꯭ꯔꯦ꯫ ꯆꯠꯈꯤ ꯍꯥꯏꯔꯤꯕ ꯈꯨꯜ ꯑꯗꯨꯁꯨ ꯌꯧꯔꯦ, ꯊꯤꯕ ꯐꯪꯗ꯭ꯔꯦ꯫ ꯑꯁꯨꯝ ꯑꯁꯨꯝꯗꯒꯤ ꯅꯨꯃꯤꯠ ꯇꯥꯁꯤꯜꯂꯛꯂꯦ꯫ ꯃꯆꯤꯟ ꯃꯅꯥꯎ ꯑꯅꯤ ꯑꯗꯨꯗꯤ ꯄꯥꯈꯠꯂꯦ꯫ ꯃꯁꯥꯒꯤ ꯃꯔꯝꯗꯝꯗ ꯑꯃꯨꯛ ꯂꯥꯛꯇꯨꯅ ꯃꯃꯥꯕꯨ ꯊꯤꯕ ꯈꯪꯗ꯭ꯔꯦ ꯍꯥꯏꯗꯨꯅ ꯂꯩꯔꯦ꯫ ꯂꯩꯀꯥꯏꯒꯤ ꯃꯤ ꯀꯌꯥ ꯑꯃ ꯊꯣꯛꯂꯛꯇꯨꯅ ꯆꯥꯎꯇꯣꯟꯕꯨ ꯊꯤꯅꯔꯦ꯫ ꯈꯨꯟ ꯄꯨꯝꯕ ꯊꯤꯔꯦ, ꯐꯪꯗ꯭ꯔꯦ꯫ ꯆꯤꯡꯂꯣꯝꯗ ꯆꯠꯄ꯭ꯔꯥ ꯌꯦꯡꯁꯤ ꯍꯥꯏꯗꯅ ꯀꯥꯈꯠꯂꯛꯄꯗ ꯎꯈꯣꯡ ꯑꯃꯒꯤ ꯃꯈꯥꯗ ꯆꯥꯎꯇꯣꯟꯗꯣ ꯒ꯭ꯌꯥꯟ ꯇꯥꯗꯅ ꯋꯥꯟꯊꯗꯨꯅ ꯂꯩꯔꯝꯃꯤ꯫ ꯃꯌꯥꯝ ꯆꯪꯗꯨꯅ ꯆꯥꯎꯇꯣꯟꯕꯨ ꯆꯤꯡ ꯑꯗꯨꯒꯤ ꯃꯅꯥꯛꯇ ꯂꯩꯔꯤꯕ ꯌꯨꯝ ꯑꯃꯗ ꯄꯨꯁꯤꯜꯂꯤ꯫ ꯃꯌꯥꯝꯗꯣ ꯏꯔꯥꯡ ꯂꯥꯡꯅꯩ꯫ "ꯑꯍꯥꯏ, ꯑꯃꯥꯏꯕꯗꯣ ꯑꯃꯨꯛꯇ ꯀꯧꯔꯛꯎꯅꯦ ꯅꯣꯏꯕꯣ!" ꯂꯥꯏꯖꯥ ꯑꯃꯗꯤ ꯂꯩꯅꯥꯗꯤ ꯃꯃꯥꯒꯤ ꯃꯑꯣꯡ ꯑꯗꯨꯗ ꯀꯞꯂꯦ꯫ ꯄꯥꯔꯤꯁꯨ ꯀꯞꯂꯤ꯫ ꯉꯥꯏꯍꯥꯛꯀꯤ ꯃꯇꯨꯡ ꯑꯃꯥꯏꯕ ꯂꯥꯛꯂꯦ꯫ ꯑꯃꯥꯏꯕ ꯑꯗꯨꯅ ꯌꯦꯡꯕꯗꯒꯤ ꯆꯥꯎꯇꯣꯟ ꯒ꯭ꯌꯥꯟꯗꯤ ꯂꯥꯛꯂꯦ꯫ ꯆꯥꯎꯇꯣꯟꯅ ꯒ꯭ꯌꯥꯟ ꯂꯥꯛꯂꯕ ꯇꯨꯡꯗ ꯑꯃꯥꯏꯕ ꯑꯗꯨꯅ ꯍꯪꯂꯛꯏ, "ꯀꯔꯤ? ꯃꯥꯒꯤ ꯃꯃꯤꯡꯗꯨꯕꯣ ꯆꯥꯎꯇꯣꯜ ꯍꯥꯏꯕ? ꯆꯥꯎꯇꯣꯜ, ꯅꯪꯕꯨ ꯀꯃꯥꯏꯅ ꯇꯧꯔꯤꯅꯣꯅꯦ? ꯅꯪꯒꯤꯅꯦ ꯌꯨꯝꯒꯁꯨ ꯃꯐꯝ ꯑꯁꯤꯒ ꯌꯥꯝꯅ ꯂꯥꯞꯅꯔꯤ꯫" "ꯈꯨꯔꯥ, ꯑꯩꯁꯦ ꯏꯆꯥꯁꯤꯡꯅ ꯑꯩꯒꯤ ꯋꯥ ꯇꯥꯕꯤꯗꯕꯗꯒꯤ ꯊꯋꯥꯏ ꯅꯨꯡꯉꯥꯏꯇ꯭ꯔꯗꯨꯅ ꯊꯣꯛꯂꯛꯄꯅꯤ꯫ ꯑꯁꯨꯝ ꯂꯥꯛꯄꯗ ꯑꯩꯁꯨ ꯆꯠꯅ ꯆꯠꯅꯅꯦ ꯒ꯭ꯌꯥꯟ ꯑꯗꯨꯝ ꯇꯥꯈꯤꯗ꯭ꯔꯦ꯫ ꯑꯩꯅ ꯒ꯭ꯌꯥꯟ ꯇꯥꯔꯛꯄꯗ ꯃꯌꯥꯝꯅ ꯇꯧꯔꯝꯂꯤꯕ ꯑꯁꯤꯅꯤ꯫" "ꯉꯁꯤꯗꯤ ꯅꯈꯣꯏ ꯌꯨꯝꯗ ꯆꯠꯂꯣ꯫ ꯑꯗꯨꯒ ꯍꯌꯦꯡꯁꯦ ꯅꯪ ꯅꯆꯥꯁꯤꯡꯒ ꯄꯨꯔꯒ ꯑꯩꯒꯤ ꯌꯨꯝꯗ ꯂꯥꯛꯎꯀꯣ꯫ ꯑꯩꯒꯤ ꯌꯨꯝꯗꯤꯅꯦ ꯌꯥꯝꯅ ꯂꯥꯞꯇꯦ꯫ ꯃꯁꯤꯒꯤ ꯌꯨꯝ ꯑꯁꯤꯗꯒꯤꯅꯦ ꯊꯣꯡꯒꯥꯟ ꯈꯔ ꯆꯠꯂꯒ ꯂꯩꯕꯅꯤ꯫ ꯈꯨꯔꯥ ꯇꯣꯝꯕꯒꯤꯅꯦ ꯌꯨꯝ ꯍꯥꯏꯌꯨ, ꯑꯗꯨꯃꯛ ꯈꯪꯒꯅꯤ꯫ ꯏꯆꯦ, ꯏꯆꯦ, ꯏꯃꯨꯡꯁꯤꯗꯤꯅꯦ ꯀꯥꯡꯈꯣꯡ ꯆꯥꯏꯔꯦꯗꯅ꯫ ꯑꯗꯨꯅꯅꯤ, ꯑꯗꯨꯝ ꯇꯧꯔꯕꯗꯤꯅꯦ ꯌꯨꯝ ꯄꯥꯟꯕ ꯉꯝꯂꯔꯣꯏꯗꯣ꯫ ꯅꯪꯗꯤ ꯉꯥꯎꯒꯗꯕ ꯈꯖꯤꯛ ꯈꯖꯤꯛꯇꯒꯤ ꯉꯥꯏꯔꯒ ꯂꯩꯔꯝꯃꯦꯗꯅ꯫ ꯑꯃꯥꯏꯕꯗꯨꯁꯨ ꯍꯥꯏꯕ ꯌꯥꯕ ꯋꯥ ꯈꯔ ꯍꯥꯏꯔꯦ꯫ ꯂꯩꯀꯥꯏꯒꯤ ꯃꯤꯁꯨ ꯈꯔ ꯃꯈꯩꯗꯤ ꯈꯪꯂꯦ꯫ ꯑꯗꯨꯕꯨ ꯃꯔꯛ ꯑꯗꯨꯗ ꯁꯅꯥꯍꯟꯕꯤꯗꯤ ꯌꯥꯎꯗꯦ꯫ ꯃꯈꯣꯏ ꯃꯌꯥꯝ ꯑꯃꯨꯛ ꯍꯟꯅ ꯈꯨꯜ ꯑꯗꯨꯗ ꯂꯥꯛꯂꯦ꯫ ꯃꯊꯪꯒꯤ ꯅꯨꯃꯤꯠ ꯑꯗꯨꯗ ꯃꯆꯥꯅꯨꯄꯤ ꯑꯅꯤꯅ ꯆꯥꯎꯇꯣꯟꯕꯨ ꯑꯃꯥꯏꯕ ꯑꯗꯨꯒꯤ ꯃꯌꯨꯝꯗ ꯆꯠꯅꯅꯕ ꯍꯥꯏꯔꯤ꯫ ꯆꯥꯎꯇꯣꯟꯅ ꯌꯥꯗꯦ꯫ ꯑꯗꯨꯕꯨ ꯃꯆꯥꯅꯨꯄꯤ ꯑꯅꯤꯅ ꯅꯝꯗꯨꯅ ꯊꯦꯝꯅꯕ ꯍꯣꯠꯅꯔꯤ꯫ "ꯀꯩꯅꯣ? ꯑꯩꯕꯨ ꯑꯉꯥꯎꯕꯒꯤ ꯃꯑꯣꯡꯗ ꯅꯈꯣꯏꯅ ꯐꯥꯔꯤꯁꯦ, ꯍꯥ? ꯑꯩꯁꯦ ꯆꯠꯅꯤꯡꯗꯦ ꯍꯥꯏꯕꯅꯦ꯫" "ꯏꯃꯥ, ꯏꯃꯥ ꯌꯦꯡꯒꯦ ꯍꯥꯏꯕ ꯅꯠꯇꯤꯌꯦ, ꯑꯩꯈꯣꯏ ꯌꯦꯡꯒꯦ ꯍꯥꯏꯕꯅꯦ꯫ ꯅꯣꯏꯒꯤ ꯌꯦꯡꯐꯝ ꯊꯣꯛꯄꯗꯣ ꯑꯗꯨꯝ ꯌꯦꯡꯂꯨꯆꯣ, ꯑꯩꯉꯣꯟꯗ ꯍꯧꯕꯤꯔꯛꯑꯅꯨ꯫" ꯂꯩꯀꯥꯏꯒꯤ ꯑꯍꯟ ꯈꯔꯁꯨ ꯂꯥꯛꯂꯦ, ꯑꯗꯨꯒ ꯆꯥꯎꯇꯣꯟꯗ ꯊꯦꯝꯕꯗꯒꯤ ꯑꯃꯥꯏꯕ ꯑꯗꯨꯒꯤ ꯃꯌꯨꯝꯗ ꯊꯤꯟꯗꯨꯅ ꯂꯥꯛꯂꯦ꯫ ꯑꯃꯥꯏꯕ ꯑꯗꯨꯅ ꯐꯖꯅ ꯌꯦꯡꯂꯕ ꯃꯇꯨꯡꯗ, "ꯁꯤꯗꯤ ꯃꯤ ꯑꯃꯒꯤ ꯄꯣꯠꯅꯤꯅꯦ, ꯑꯉꯥꯡꯁꯥ꯫" ꯑꯃꯥꯏꯕ ꯑꯗꯨꯅ ꯍꯥꯏꯔꯛꯄꯒꯤ ꯋꯥ ꯃꯇꯨꯡ ꯏꯟꯅ ꯁꯅꯥꯍꯟꯕꯤ ꯑꯗꯨ ꯄꯣꯠ ꯊꯥꯔꯛꯄꯅꯤ ꯍꯥꯏꯕꯁꯦ ꯂꯩꯀꯥꯏ ꯃꯤꯅ ꯈꯪꯂꯦ꯫ ꯂꯩꯀꯥꯏ ꯃꯌꯥꯝꯗꯤ ꯃꯩ ꯍꯧꯅ ꯁꯥꯎꯔꯦ꯫ ꯅꯨꯃꯤꯠ ꯈꯔꯅꯤꯒꯤ ꯃꯇꯨꯡ ꯂꯥꯏ ꯈꯣꯏꯔꯝ ꯊꯣꯛꯇꯨꯅ ꯊꯥꯔꯛꯏꯕ ꯄꯣꯠꯁꯤꯡ ꯑꯗꯣ ꯄꯥꯟꯗꯅꯕ ꯃꯑꯣꯡꯗ ꯉꯥꯛꯊꯣꯛꯂꯝꯃꯤ꯫ ꯂꯩꯀꯥꯏꯒꯤ ꯃꯤ ꯃꯌꯥꯝꯅ ꯑꯃꯥꯏꯕ ꯑꯗꯨꯒ ꯇꯧꯗꯨꯅ ꯁꯅꯥꯍꯟꯕꯤ ꯂꯥꯏ ꯈꯣꯏꯔꯝꯃꯤꯉꯩ ꯃꯇꯝ ꯑꯗꯨꯗ ꯐꯥꯅꯕ ꯁꯦꯝ ꯁꯥꯔꯤ꯫ ꯁꯅꯥꯍꯟꯕꯤꯗꯨ ꯑꯍꯤꯡ ꯑꯗꯨꯗ ꯃꯥꯒꯤ ꯏꯃꯨꯡꯗ ꯂꯥꯏ ꯀꯟꯅ ꯈꯨꯔꯨꯝꯃꯤ꯫ ꯃꯄꯥꯟꯗꯒꯤ ꯃꯤ ꯃꯌꯥꯝ ꯑꯃꯅ ꯂꯥꯡꯕꯒꯤ ꯃꯈꯣꯟ ꯇꯥꯔꯛꯏ꯫ "ꯏꯃꯥꯕꯣ! ꯏꯃꯥꯕꯣ! ꯁꯅꯥꯍꯟꯕꯤ! ꯊꯣꯡꯁꯦ ꯑꯃꯨꯛꯇ ꯍꯥꯡꯉꯨ! ꯁꯅꯥꯍꯟꯕꯤ! ꯊꯣꯡ ꯍꯥꯡꯉꯨ ꯍꯥꯏꯕꯅꯤꯅꯦ!" ꯃꯇꯧ ꯑꯗꯨꯗ ꯁꯅꯥꯍꯟꯕꯤꯗꯤ ꯄꯥꯈꯠꯂꯤ꯫ ꯃꯥꯅ ꯇꯧꯔꯝꯂꯤꯕ ꯊꯕꯛ ꯑꯗꯣ ꯐꯠ ꯐꯠ ꯍꯦꯛꯇ ꯂꯣꯏꯁꯤꯟꯕ ꯌꯥꯕ ꯊꯕꯛ ꯅꯠꯇꯦ꯫ ꯇꯥꯟꯖꯥ ꯑꯗꯨꯗ ꯃꯄꯥꯟꯂꯣꯝꯗꯒꯤ ꯍꯥꯏꯔꯤꯕꯗꯨ ꯇꯥꯏ꯫ "ꯍꯥꯏ, ꯅꯨꯄꯥ ꯃꯆꯥ, ꯊꯣꯡꯁꯦ ꯐꯛꯀꯥꯏꯌꯨ!" ꯂꯩꯔꯤꯕ ꯅꯍꯥ ꯈꯔ ꯑꯗꯨꯅ ꯊꯣꯡ ꯑꯗꯨ ꯐꯛꯀꯥꯏꯔꯦ꯫ ꯑꯆꯦꯠꯄ ꯊꯣꯡ ꯑꯣꯏꯗꯕ ꯃꯔꯝꯅ ꯀꯨꯏꯅ ꯆꯪꯗꯦ꯫ ꯃꯇꯝ ꯑꯗꯨꯗꯗꯤ ꯁꯅꯥꯍꯟꯕꯤꯅ ꯇꯧꯔꯝꯂꯤꯕ ꯃꯌꯥꯝ ꯑꯗꯣ ꯂꯩꯀꯥꯏ ꯃꯌꯥꯝꯅ ꯐꯥꯔꯦ꯫ ꯃꯁꯤꯗꯒꯤ ꯁꯅꯥꯍꯟꯕꯤꯕꯨ ꯋꯥꯔꯛꯂꯝꯃꯤ꯫ ꯁꯅꯥꯍꯟꯕꯤꯗꯨ ꯀꯅꯥ ꯂꯩꯖꯗ꯭ꯔꯦ ꯍꯥꯏꯕꯗꯒꯤ ꯃꯇꯨꯡ ꯑꯃꯨꯛ ꯇꯧꯔꯛꯂꯕꯗꯤ ꯀꯌꯥ ꯐꯔꯣꯏ ꯍꯥꯏꯅ ꯍꯥꯏꯔꯝꯃꯤ꯫ ꯑꯁꯤꯒꯤ ꯃꯇꯨꯡ ꯁꯅꯥꯍꯟꯕꯤ ꯃꯤꯒꯤ ꯃꯌꯨꯝꯗ ꯄꯣꯠ ꯍꯥꯏꯕ ꯑꯁꯦ ꯇꯧꯈꯤꯗ꯭ꯔꯦ꯫ ꯑꯗꯨꯕꯨ ꯃꯍꯥꯛꯁꯨ ꯂꯩꯀꯥꯏ ꯃꯌꯥꯝꯒꯤ ꯃꯃꯥꯡꯗ ꯏꯀꯥꯏꯖꯕꯅ ꯃꯥꯒꯤ ꯂꯥꯏ ꯇꯤꯟꯒꯤ ꯊꯧꯔꯝꯁꯤꯡ ꯑꯗꯣ ꯄꯨꯝꯅꯃꯛ ꯂꯣꯏꯁꯤꯜꯂꯒ ꯂꯩꯀꯥꯏ ꯑꯗꯣ ꯊꯥꯗꯣꯛꯂꯒ ꯃꯁꯥ ꯃꯇꯣꯝꯗ ꯆꯠꯈꯤꯔꯝꯃꯤ꯫ ꯑꯁꯨꯝꯅ ꯍꯥꯟꯅꯒꯤ ꯃꯇꯧꯒꯨꯝꯅ ꯆꯥꯎꯇꯣꯟ ꯑꯗꯣ ꯒ꯭ꯌꯥꯟ ꯂꯥꯛꯂꯦ ꯑꯃꯗꯤ ꯏꯃꯨꯡ ꯑꯗꯣ ꯅꯨꯡꯉꯥꯏꯅ ꯄꯥꯟꯈꯤꯔꯝꯃꯤ꯫